ꯊꯣꯏꯕꯤ ꯀꯩꯁꯥꯝꯅ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯏꯆꯦꯒꯤ ꯑꯀꯤꯕ ꯊꯋꯥꯏ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯅꯨꯡꯊꯤꯜ ꯄꯣꯕꯣꯞꯅꯤ꯫ ꯇꯨꯔꯦꯜ ꯂꯩꯔꯥꯏ ꯑꯃꯒꯤ ꯃꯊꯛꯇ ꯍꯧꯕ ꯍꯩꯕꯣꯡ ꯄꯥꯝꯕꯤ ꯑꯃꯗꯅꯤ꯫ ꯂꯨꯍꯦꯟꯕꯗꯨ ꯍꯩꯕꯣꯡ ꯄꯥꯝꯕꯤ ꯃꯈꯣꯡ ꯑꯗꯨꯗ ꯐꯝꯂꯤ, ꯑꯗꯨꯒ ꯍꯩꯕꯣꯡ ꯄꯥꯝꯕꯤ ꯑꯗꯨꯒꯤ ꯃꯊꯛꯇ ꯑꯃꯣꯆꯥꯗꯨ ꯃꯔꯨ ꯏꯀꯣꯛ ꯀꯣꯛꯈꯩ ꯍꯩꯕꯣꯡ ꯍꯦꯛꯀꯗꯣꯏꯒꯤ ꯃꯈꯨꯠꯇꯨꯅ ꯀꯟꯅ ꯂꯥꯝꯂꯤ꯫ ꯑꯃꯣꯆꯥꯅ, "ꯏ, ꯌꯥ, ꯏ, ꯂꯨꯍꯦꯟꯕ!" "ꯍꯥꯎ, ꯀꯩꯅꯣ ꯑꯃꯣꯆꯥ?" "ꯍꯩꯕꯣꯡ ꯂꯥꯝꯕ ꯐꯪꯗ꯭ꯔꯦ꯫" ꯑꯃꯣꯆꯥꯅ ꯀꯥꯔꯤꯕ ꯍꯩꯕꯣꯡ ꯄꯥꯝꯕꯤ ꯑꯗꯨꯒꯤ ꯃꯁꯥꯗꯨꯗ ꯊꯧꯔꯤ ꯑꯇꯠꯄ ꯑꯃꯁꯨ ꯍꯥꯏ ꯍꯥꯏꯗꯨꯅ ꯌꯥꯜꯂꯤ꯫ ꯍꯩꯕꯣꯡ ꯄꯥꯝꯕꯤ ꯑꯗꯨꯗꯒꯤ ꯐꯟꯗꯣꯔꯛꯂꯤꯕ ꯃꯁꯥ ꯑꯗꯨꯗ ꯌꯥꯜꯂꯤꯕ ꯂꯝꯃꯨꯛ ꯁꯥꯡꯕ ꯊꯧꯔꯤ ꯑꯗꯨꯗ ꯂꯨꯍꯦꯟꯕꯗꯨ ꯃꯨꯟꯅ ꯌꯦꯡꯂꯤ꯫ "ꯑꯁꯤꯕꯨ ꯂꯧꯊꯣꯛꯂꯒ ꯊꯝꯕ ꯌꯥꯗꯖꯥꯠꯂꯣ? ꯃꯤꯅ ꯊꯧꯔꯤ ꯑꯃꯨꯛ ꯌꯥꯟꯁꯤꯜꯂꯝꯗꯅꯀꯣ, ꯍꯟꯗꯛꯀ ꯌꯥꯜꯂꯝꯃꯗꯤ ꯃꯤ ꯑꯅꯤ ꯁꯨꯗꯣꯏꯅꯤ꯫" ꯍꯩꯕꯣꯡ ꯃꯊꯛꯇꯒꯤ ꯑꯃꯣꯆꯥꯅ ꯍꯩꯕꯣꯡ ꯂꯥꯝꯅ ꯂꯥꯝꯅ, "ꯏ, ꯏꯌꯥ! ꯂꯨꯍꯦꯟꯕ, ꯍꯩꯕꯣꯡ ꯑꯃꯠꯇ ꯂꯥꯝꯕ ꯐꯪꯗ꯭ꯔꯦ꯫ ꯆꯠꯂꯁꯤꯔꯥ?" "ꯑꯃꯣꯆꯥ, ꯉꯥꯏꯈꯣ, ꯑꯩ ꯐꯝꯈꯤꯁꯤ꯫ ꯌꯨꯝꯗ ꯍꯜꯂ ꯀꯩꯗꯧꯗꯣꯏꯅꯣ?" ꯍꯩꯕꯣꯡ ꯄꯥꯝꯕꯤ ꯑꯗꯨꯗ ꯌꯥꯜꯂꯤꯕ ꯊꯧꯔꯤ ꯑꯗꯨ ꯅꯨꯡꯁꯤꯠ ꯁꯤꯠꯂꯛꯄꯗ ꯑꯃꯨꯛ ꯑꯃꯨꯛꯁꯨ ꯈꯥ ꯋꯥꯡ ꯃꯥꯏꯀꯩ ꯈꯪꯗꯈꯩ ꯐꯔ ꯐꯔ ꯍꯥꯏ꯫ ꯃꯈꯣꯏ ꯑꯅꯤ ꯂꯩꯔꯤꯕ ꯃꯐꯝ ꯑꯗꯨ ꯌꯥꯝꯅ ꯇꯝꯅꯕ ꯍꯩꯕꯣꯡ ꯄꯥꯝꯕꯤꯅꯤ꯫ ꯍꯩꯕꯣꯡ ꯄꯥꯝꯕꯤ ꯑꯗꯨ ꯌꯥꯜꯂꯤꯕ ꯊꯧꯔꯤ ꯑꯗꯨ ꯉꯁꯤꯗꯒꯤ ꯆꯍꯤ ꯑꯃꯃꯨꯛꯀꯤ ꯃꯃꯥꯡꯗ ꯅꯨꯄꯤ ꯑꯃ ꯊꯧꯔꯤ ꯌꯥꯜꯂꯒ ꯁꯤꯈ꯭ꯔꯕꯅꯤ꯫ ꯅꯨꯄꯤ ꯑꯗꯨ ꯂꯧꯊꯕꯗ ꯊꯧꯔꯤ ꯑꯗꯨ ꯇꯠꯂꯒ ꯂꯩꯍꯧꯕꯅꯤ꯫ ꯊꯧꯔꯤ ꯃꯇꯠ ꯑꯗꯨ ꯀꯤꯕꯗꯒꯤ ꯀꯅꯥ ꯑꯃꯠꯇꯅ ꯂꯧꯊꯕ ꯉꯝꯈꯤꯗꯕꯅꯤ꯫ ꯃꯇꯝ ꯈꯔ ꯍꯧꯈ꯭ꯔꯦ꯫ ꯅꯣꯡꯃ ꯅꯨꯃꯤꯗꯥꯡ ꯋꯥꯏꯔꯝ ꯑꯃ ꯍꯩꯕꯣꯡ ꯍꯧꯕ ꯑꯗꯣꯝꯗꯒꯤ ꯁꯟ ꯁꯦꯟꯕ ꯑꯍꯜ ꯑꯃ ꯀꯟꯅ ꯂꯥꯎꯔꯒ ꯆꯦꯜꯂꯛꯏ꯫ ꯑꯍꯜ ꯑꯗꯨꯅ ꯃꯌꯥꯝꯗ, "ꯍꯩꯕꯣꯡ, ꯍꯩꯕꯣꯡ ꯄꯥꯝꯕꯤꯗ, ꯍꯩꯕꯣꯡ ꯄꯥꯝꯕꯤ, ꯍꯩꯕꯣꯡ ꯄꯥꯝꯕꯤꯗ ꯁꯅꯥꯇꯣꯝꯕꯤꯗꯣ ꯊꯧꯔꯤ ꯌꯥꯜꯍꯧꯔꯦ꯫" ꯈꯨꯜ ꯂꯩꯀꯥꯏ ꯑꯗꯨꯗ ꯂꯩꯕ ꯃꯤꯑꯣꯏꯁꯤꯡ ꯌꯨꯝꯗꯒꯤ ꯆꯦꯟꯊꯣꯛꯅꯔꯛꯏ, ꯑꯗꯨꯒ ꯍꯩꯕꯣꯡ ꯄꯥꯝꯕꯤꯔꯣꯝꯗ ꯍꯨꯞ ꯍꯨꯞꯇꯅ ꯑꯃꯨꯛ ꯆꯦꯟꯅꯈꯤꯔꯝꯃꯤ꯫ ꯂꯨꯍꯦꯟꯕꯒ ꯑꯃꯣꯆꯥꯒꯗꯤ ꯂꯧꯕꯨꯛ ꯃꯌꯥꯏꯗ ꯐꯝꯂꯒ ꯀꯛꯊꯨꯝ ꯇꯥꯜꯂꯒ ꯀꯟꯅ ꯆꯥꯔꯤ ꯑꯃꯣꯆꯥꯅ, "ꯂꯨꯍꯦꯟꯕ, ꯅꯪꯒꯤ ꯀꯛꯊꯨꯝ ꯀꯌꯥꯝ ꯐꯪꯉꯦ?" "18 ꯁꯨꯔꯦ, ꯑꯃꯣꯆꯥ꯫" ꯑꯃꯣꯆꯥꯗꯨ ꯃꯈ꯭ꯋꯥꯡꯗꯨ ꯄꯥꯏꯔꯒ ꯂꯦꯞꯈꯠꯂꯛꯏ꯫ "ꯑꯥꯏ, ꯂꯨꯍꯦꯟꯕ, ꯈꯨꯜꯒꯤ ꯂꯝꯄꯥꯛꯇ ꯃꯤ ꯃꯌꯥꯝ ꯑꯃ ꯈꯨꯃꯟꯂꯣꯝꯗ ꯆꯦꯟꯅꯈ꯭ꯔꯤꯁꯦ ꯀꯩꯒꯤ ꯑꯣꯏꯖꯥꯠꯅꯣ?" "ꯑꯧ, ꯑꯃꯣꯆꯥ, ꯇꯨꯔꯦꯜꯗꯒꯤ ꯁꯔꯦꯡ ꯐꯥꯔꯤꯖꯥꯠꯂꯥ? ꯍꯥꯀꯨꯝꯁꯨ ꯐꯥꯏ, ꯑꯗꯨꯒꯤ ꯃꯆꯥ ꯑꯣꯏꯔꯝꯅꯤ꯫" "ꯂꯨꯍꯦꯟꯕ, ꯑꯩꯈꯣꯏꯅꯤꯁꯨ ꯆꯠꯂꯨꯁꯤꯔꯥ?" "ꯍꯣꯏ, ꯍꯣꯏ, ꯆꯠꯂꯨꯁꯤꯅꯦ꯫" ꯁꯣꯝꯗ ꯁꯅꯥꯇꯣꯝꯕꯤꯗꯨ ꯍꯩꯕꯣꯡ ꯄꯥꯝꯕꯤꯗꯨꯗ ꯅꯨꯄꯤ ꯑꯃꯅ ꯍꯥꯟꯅ ꯊꯧꯔꯤ ꯌꯥꯜꯂꯝꯕ ꯊꯧꯔꯤ ꯑꯇꯠꯄꯗꯨꯗ ꯃꯈꯨꯠ ꯑꯅꯤꯗꯨ ꯐꯗ꯭ꯔꯥꯛ ꯐꯗ꯭ꯔꯥꯛ ꯇꯥꯈꯩ ꯃꯁꯥꯗꯨ ꯍꯥꯏꯔꯨꯝ ꯍꯥꯏꯔꯨꯝ ꯅꯣꯝꯂꯤ ꯅꯣꯝꯂꯤ ꯇꯧꯗꯨꯅ ꯊꯧꯔꯤ ꯑꯗꯨꯗ ꯌꯥꯜꯂꯤ꯫ ꯃꯉꯛ ꯑꯗꯨꯁꯨ ꯊꯧꯔꯤꯅ ꯌꯥꯟꯕꯒꯤ ꯄꯨꯝꯇꯦꯛ ꯇꯦꯛꯏ, ꯑꯗꯨꯒ ꯃꯔꯩꯗꯨꯁꯨ ꯈꯗꯥꯡ ꯌꯧꯅ ꯇꯤꯡꯊꯣꯛꯂꯒ ꯃꯃꯤꯠ ꯑꯅꯤꯗꯨ ꯄꯥꯡꯊꯣꯛꯂꯒ ꯇꯤꯜꯂꯤꯕ ꯃꯤꯌꯥꯝꯁꯤꯡ ꯑꯗꯨꯗ ꯌꯦꯡꯂꯒ ꯂꯩꯕꯒꯨꯝ ꯇꯧꯔꯤ꯫ ꯅꯨꯄꯤ ꯑꯉꯥꯡ ꯈꯔꯗꯤ ꯀꯤꯕꯗꯒꯤ ꯃꯌꯨꯝꯗ ꯍꯟꯅꯈꯤꯕꯁꯨ ꯌꯥꯎꯅꯈ꯭ꯔꯦ꯫ ꯑꯉꯥꯡ ꯃꯆꯥ ꯈꯔꯗꯤ ꯃꯃꯥꯒꯤ ꯃꯅꯪꯒꯜꯗ ꯄꯣꯟꯅ ꯄꯣꯟꯅ ꯁꯅꯥꯇꯣꯝꯕꯤꯒꯤ ꯁꯣꯛꯂꯕ ꯐꯤꯕꯝ ꯑꯗꯨꯗ ꯌꯦꯡꯂꯒ ꯁꯤꯊ ꯁꯤꯊ ꯀꯞꯂꯤ꯫ ꯁꯅꯥꯇꯣꯝꯕꯤꯒꯤ ꯃꯃꯥꯒ ꯃꯄꯥꯒꯗꯨ ꯁꯅꯥꯇꯣꯝꯕꯤꯒꯤ ꯃꯈꯣꯡꯗꯨꯗ ꯅꯣꯝꯂꯒ ꯑꯣꯛ ꯈꯣꯡꯈꯩ ꯀꯞꯅꯔꯤ꯫ ꯁꯅꯥꯇꯣꯝꯕꯤꯒꯤ ꯃꯅꯥꯎꯅꯨꯄꯤ ꯏꯆꯟꯊꯣꯏꯗꯤ ꯃꯆꯦꯒꯤ ꯐꯤꯕꯝ ꯑꯗꯨ ꯎꯕꯗ ꯊꯧꯔꯤ ꯌꯥꯜꯂꯤꯕ ꯑꯗꯨꯒꯤ ꯃꯈꯥꯗ ꯋꯥꯟꯊꯗꯨꯅ ꯇꯥꯔꯒ ꯂꯩꯔꯤ꯫ ꯉꯁꯥꯏꯒꯤ ꯁꯟ ꯁꯦꯟꯕ ꯅꯨꯄꯥ ꯑꯗꯨꯅ ꯃꯌꯥꯝꯗ ꯀꯞꯂꯒ, "ꯑꯩꯅ ꯂꯥꯞꯅ ꯎꯕꯗ ꯐꯤꯗꯨꯗ ꯄꯜꯂꯒ ꯂꯩꯕ ꯈꯜꯂꯨꯔꯦ, ꯐꯤ ꯃꯥꯜꯂꯨꯔꯦ꯫ ꯅꯨꯡꯁꯤꯠ ꯀꯟꯅ ꯀꯟꯅ ꯁꯤꯜꯂꯛꯄꯗ ꯃꯥꯒꯤ ꯃꯁꯥꯁꯦ ꯌꯥꯝ ꯀꯟꯅ ꯀꯟꯅ ꯍꯥꯏꯔꯛꯏ꯫ ꯑꯩꯗꯤ ꯐꯤꯅꯤꯅ ꯁꯨꯝ ꯂꯩ꯫ ꯑꯩꯅ ꯍꯩꯕꯣꯡ ꯄꯥꯝꯕꯤꯁꯤꯗ ꯆꯪꯉ ꯌꯦꯡꯉꯨꯕꯗꯗꯤ ꯁꯅꯥꯇꯣꯝꯕꯤꯁꯦ ꯃꯉꯛꯇ ꯊꯧꯔꯤ ꯌꯥꯜꯂꯒ ꯑꯩꯉꯣꯟꯗ ꯂꯩꯁꯤꯜꯂꯛꯑꯦ꯫ ꯍꯧꯖꯤꯛꯁꯨ ꯃꯥꯒꯤ ꯃꯃꯤꯠ ꯑꯁꯦ ꯑꯩꯉꯣꯟꯗ ꯑꯗꯨꯝ ꯌꯦꯡꯂꯒ ꯂꯩꯔꯤ ꯃꯥꯜꯂꯦ꯫" ꯈꯨꯜ ꯂꯩꯀꯥꯏꯒꯤ ꯃꯤꯑꯣꯏꯁꯤꯡꯅ ꯁꯅꯥꯇꯣꯝꯕꯤꯒꯤ ꯍꯛꯆꯥꯡ ꯑꯗꯨ ꯂꯧꯊꯔꯒ ꯂꯩꯕꯥꯛ ꯃꯈꯥꯗ ꯊꯝꯃꯤ꯫ ꯂꯨꯍꯦꯟꯕꯒ ꯑꯃꯣꯆꯥꯒꯁꯨ ꯍꯩꯕꯣꯡ ꯄꯥꯝꯕꯤꯔꯣꯝꯗ ꯆꯦꯜꯂꯛꯄꯗ ꯇꯧꯔꯤꯕꯁꯤꯡꯗꯨ ꯎꯔꯝꯃꯤ꯫ ꯂꯨꯍꯦꯟꯕꯗꯨ ꯃꯇꯣꯝꯇ, "ꯁꯤꯗꯤ ꯏꯆꯟꯊꯣꯏꯒꯤ ꯃꯆꯦꯅꯤ, ꯑꯃꯣꯆꯥ꯫ ꯑꯃꯣꯆꯥꯗꯤ ꯁꯅꯥꯇꯣꯝꯕꯤꯒꯤ ꯑꯁꯤꯕ ꯃꯁꯥꯗꯨ ꯎꯕꯗ ꯃꯁꯥꯗꯨ ꯐꯤꯚꯝ ꯑꯃꯗ ꯅꯤꯛꯂꯒ ꯂꯩꯈ꯭ꯔꯦ꯫ ꯑꯃꯣꯆꯥꯗꯨ ꯃꯊꯟꯇ, "ꯑꯩ ꯌꯥꯝ ꯀꯤ, ꯑꯩ ꯌꯥꯝ ꯀꯤ, ꯑꯩ ꯌꯨꯝꯗ ꯆꯠꯂꯅꯤ꯫" ꯂꯨꯍꯦꯟꯕꯗꯨ ꯏꯆꯟꯊꯣꯏꯒꯤ ꯃꯅꯥꯛꯇ ꯆꯪꯉꯤ꯫ ꯁꯅꯥꯇꯣꯝꯕꯤꯒꯤ ꯑꯁꯤꯕ ꯃꯁꯥꯗꯨꯗꯤ ꯃꯌꯨꯝꯗ ꯄꯨꯈ꯭ꯔꯦ꯫ ꯃꯥꯒꯤ ꯃꯃꯥ ꯃꯄꯥ, ꯃꯆꯤꯟ ꯃꯅꯥꯎꯁꯤꯡꯁꯨ ꯂꯥꯎ ꯂꯥꯎꯗꯅ ꯀꯞꯄꯒ ꯁꯅꯥꯇꯣꯝꯕꯤꯒꯤ ꯃꯇꯨꯡ ꯏꯟꯅꯈ꯭ꯔꯦ꯫ ꯏꯆꯟꯊꯣꯏꯗꯨꯈꯛ ꯍꯩꯕꯣꯡ ꯄꯥꯝꯕꯤ ꯑꯗꯨꯒꯤ ꯃꯈꯣꯡꯗ ꯋꯥꯟꯊꯔꯒ ꯇꯥꯔꯒ ꯂꯩꯍꯧꯔꯤ꯫ ꯂꯨꯍꯦꯟꯕꯗꯨ ꯏꯆꯟꯊꯣꯏꯅ ꯋꯥꯈꯜ ꯇꯥꯔꯛꯄ ꯉꯥꯏꯗꯨꯅ ꯍꯩꯕꯣꯡ ꯄꯥꯝꯕꯤ ꯑꯗꯨꯒꯤ ꯃꯅꯥꯛꯇ ꯐꯝꯂꯤ꯫ ꯅꯨꯃꯤꯠꯁꯨ ꯆꯪꯈꯤꯒꯗꯧꯔꯦ꯫ ꯑꯃꯣꯆꯥꯅ ꯂꯨꯍꯦꯟꯕꯗ ꯌꯥꯝ ꯀꯤꯅ, "ꯂꯨꯍꯦꯟꯕ, ꯏꯆꯟꯊꯣꯏꯗꯣ ꯍꯧꯗꯣꯔꯛꯑꯣ, ꯊꯦꯡꯉꯦ, ꯆꯠꯂꯁꯤ꯫" ꯑꯃꯣꯆꯥꯗꯣ ꯀꯤꯕꯗꯒꯤ ꯃꯅꯤꯡ ꯃꯃꯥꯡ ꯈꯥ ꯋꯥꯡꯁꯨ ꯀꯨꯔꯨꯛ ꯀꯨꯔꯨꯛ ꯌꯦꯡꯉꯤ꯫ ꯂꯨꯍꯦꯟꯕꯅ, "ꯑꯃꯣꯆꯥ, ꯅꯪ ꯀꯤꯔꯗꯤ ꯆꯠꯂꯝꯃꯣ, ꯑꯩ ꯏꯆꯟꯊꯣꯏ ꯃꯤꯀꯞ ꯊꯣꯛꯂꯛꯄ ꯉꯥꯏꯈꯤꯒꯦ꯫ ꯇꯜꯂꯤ, ꯏꯇꯣꯝꯇ ꯌꯨꯝꯗ ꯍꯟꯕ ꯀꯤ꯫" "ꯅꯇꯣꯝꯇ ꯍꯟꯕ ꯀꯤꯔꯗꯤ ꯏꯕꯥꯅꯤ ꯏꯆꯟꯊꯣꯏꯁꯦ ꯃꯁꯥꯁꯦ ꯍꯨꯒꯠꯂꯒ ꯊꯥꯡꯉꯒ ꯃꯌꯨꯝꯗ ꯄꯨꯔꯁꯤ꯫" "ꯍꯣꯏ, ꯑꯗꯨꯃꯥꯏꯅ ꯇꯧꯔꯁꯤ, ꯅꯠꯇ꯭ꯔꯗꯤ ꯃꯝꯈ꯭ꯔꯅꯤꯕ꯫" ꯂꯨꯍꯦꯟꯕꯒ ꯑꯃꯣꯆꯥꯒꯅ ꯏꯆꯟꯊꯣꯏꯗꯨ ꯃꯔꯦꯡ ꯆꯨꯝꯗ ꯍꯥꯞꯄꯒ ꯃꯌꯨꯝ ꯇꯝꯅ ꯄꯨꯔꯛꯂꯝꯃꯤ꯫ ꯂꯨꯍꯦꯟꯕꯅ, "ꯀꯩꯅꯣ, ꯃꯣꯏ ꯃꯆꯤꯟ ꯃꯅꯥꯎ ꯃꯃꯥ ꯃꯄꯥꯁꯤꯡꯗꯨꯁꯨ ꯌꯥꯏꯍꯦ꯫ ꯁꯤꯗ ꯃꯆꯥꯅꯨꯄꯤ ꯑꯃ ꯂꯩꯍꯧꯋꯦ ꯍꯥꯏꯕꯁꯦ ꯀꯥꯎꯔꯖꯥꯠꯂ ꯈꯪꯗꯦ꯫" ꯏꯆꯟꯊꯣꯏꯗꯨ ꯑꯃꯨꯛ ꯑꯃꯨꯛꯁꯨ ꯍꯤꯛ ꯍꯤꯛ ꯀꯞꯂꯛꯏ, ꯑꯗꯨꯒ ꯇꯨꯃꯤꯟꯅ ꯑꯃꯨꯛ ꯂꯩꯈꯤ꯫ ꯉꯁꯤ ꯑꯁꯤ ꯁꯅꯥꯇꯣꯝꯕꯤꯒꯤ ꯁꯣꯔꯥꯠ ꯅꯨꯃꯤꯠꯅꯤ꯫ ꯁꯅꯥꯇꯣꯝꯕꯤꯒꯤ ꯊꯋꯥꯏꯅ ꯏꯪꯅ ꯆꯤꯛꯅ ꯂꯩꯔꯨꯅꯕ ꯅꯨꯃꯤꯗꯥꯡꯒꯤ ꯉꯥꯇꯪꯕꯒꯤ ꯆꯥꯛ ꯏꯟꯁꯥꯡ ꯈꯔ ꯌꯥꯡꯀꯣꯛꯇ ꯍꯥꯞꯂꯒ ꯍꯩꯕꯣꯡ ꯄꯥꯝꯕꯤ ꯑꯗꯨꯗ ꯀꯠꯂꯨꯅꯕ ꯆꯥꯛꯊꯣꯡꯂꯣꯏ ꯑꯍꯜ ꯑꯃꯅ ꯁꯅꯥꯇꯣꯝꯕꯤꯒꯤ ꯏꯃꯨꯡꯗ ꯍꯥꯏꯔꯛꯏ꯫ "ꯏꯕꯦꯝꯃ, ꯅꯪꯕꯨꯅꯤꯅꯦ, ꯏꯆꯟꯊꯣꯏꯕꯤ?" "ꯑꯩꯕꯨꯔꯣ ꯄꯨꯄꯨ?" "ꯉꯁꯤꯒꯤ ꯉꯥꯇꯪꯕꯒꯤ ꯆꯥꯛꯁꯦ ꯍꯩꯕꯣꯡ ꯄꯥꯝꯕꯤꯗ ꯈꯔ ꯍꯥꯟꯅ ꯃꯤꯅ ꯆꯥꯅꯗ꯭ꯔꯤꯉꯩꯗꯅꯦ ꯀꯠꯂꯨꯗ ꯌꯥꯔꯣꯏ꯫ ꯅꯣꯏ ꯀꯅꯥ ꯀꯅꯥ ꯆꯠꯇꯧꯔꯤ?" "ꯄꯨꯄꯨ, ꯑꯩ ꯑꯩꯈꯣꯏ ꯇꯥꯆꯧꯗ ꯍꯥꯏꯒꯦ꯫" "ꯍꯥꯏꯔꯨꯔꯣ, ꯍꯥꯏꯔꯨꯔꯣ꯫ ꯃꯤ ꯑꯅꯤ ꯆꯠꯂꯁꯨ ꯀꯥꯏꯗꯦ꯫ ꯀꯩꯁꯨ ꯇꯧꯔꯣꯏꯗ, ꯀꯤꯒꯅꯨ꯫" ꯏꯆꯟꯊꯣꯏꯒꯤ ꯃꯕꯨꯡ ꯑꯍꯜ ꯅꯠꯇꯅ ꯑꯇꯩꯗꯤ ꯀꯤꯗꯅ ꯀꯅꯥꯃꯠꯇ ꯌꯥꯗ꯭ꯔꯦ꯫ ꯃꯕꯨꯡ ꯑꯍꯜꯅ ꯏꯆꯟꯊꯣꯏꯗ, "ꯏꯆꯟ, ꯅꯪ ꯂꯨꯍꯦꯟꯕꯗꯣ ꯑꯃꯨꯛꯇ ꯀꯧꯔꯨꯒꯦꯔꯥ?" "ꯍꯣꯏ, ꯀꯧꯔꯨꯒꯦ ꯇꯥꯆꯧ꯫" ꯏꯆꯟꯊꯣꯏꯗꯨ ꯂꯨꯍꯦꯟꯕꯗꯨ ꯀꯧꯕ ꯂꯥꯛꯏ꯫ ꯏꯆꯟꯊꯣꯏꯒꯤ ꯃꯕꯨꯡ ꯑꯍꯜꯗꯨ ꯌꯥꯝꯅ ꯀꯤꯅ ꯀꯤꯅ ꯆꯥꯛ ꯈꯔ ꯌꯥꯡꯀꯣꯛꯇ ꯍꯥꯞꯄꯒ ꯃꯩꯔꯥ ꯑꯃ ꯄꯥꯏꯔꯒ ꯍꯩꯕꯣꯡ ꯄꯥꯝꯕꯤꯔꯣꯝꯗ ꯂꯥꯛꯏ꯫ ꯃꯅꯤꯡꯗ ꯂꯨꯍꯦꯟꯕꯒ ꯏꯆꯟꯊꯣꯏꯒꯁꯨ ꯃꯩꯔꯥ ꯑꯃꯃꯝ ꯄꯥꯏꯔꯒ ꯏꯟꯅꯔꯤ꯫ ꯏꯆꯟꯊꯣꯏꯅ ꯂꯨꯍꯦꯟꯕꯗ, "ꯂꯨꯍꯦꯟꯕ, ꯑꯩ ꯃꯌꯥꯏ ꯊꯥꯡꯒꯦ, ꯀꯤꯌꯦ꯫" "ꯏꯆꯟ, ꯅꯪ ꯌꯨꯝꯗ ꯂꯩꯍꯧꯋꯣ, ꯇꯥꯆꯧ ꯏꯕꯥꯅꯤ ꯆꯠꯂꯨꯒꯦ꯫" "ꯅꯨꯡꯉꯥꯏꯇꯦ ꯑꯗꯨ꯫ ꯅꯍꯥꯟꯁꯨ ꯅꯪꯅ ꯑꯩ ꯍꯩꯕꯣꯡ ꯄꯥꯝꯕꯤꯗꯨꯗ ꯑꯗꯨꯝ ꯁꯪꯉ ꯂꯩ ꯍꯥꯏꯕ ꯑꯃꯣꯆꯥꯅ ꯑꯩꯉꯣꯟꯗ ꯋꯥꯔꯤ ꯇꯝꯃꯤ꯫ ꯑꯩꯗꯤ ꯅꯣꯡꯉꯥꯟꯕꯗꯅꯦ ꯃꯤꯀꯞ ꯊꯣꯛꯑꯦ ꯍꯥꯏꯌꯦ ꯑꯩꯈꯣꯏ ꯃꯥꯅ꯫" ꯂꯨꯍꯦꯟꯕꯅ ꯏꯆꯟꯊꯣꯏꯗ ꯀꯤꯗꯅꯕ, "ꯏꯆꯟ, ꯑꯃꯣꯆꯥꯗꯣ ꯉꯥ ꯆꯥꯔꯝꯗꯥꯏꯗ ꯍꯧꯕꯤꯗꯕ, ꯑꯩꯁꯨ ꯍꯧꯕꯤꯔꯛꯇꯦ꯫" "ꯅꯠꯇꯦꯍꯦ, ꯊꯕꯛ ꯃꯌꯥꯝꯗꯨꯗ ꯌꯥꯗ ꯇꯧꯕꯩꯅꯦ꯫ ꯑꯩꯅ ꯅꯪ ꯀꯧꯕ ꯁꯪꯗ꯭ꯔꯁꯨ ꯅꯪꯒꯤ ꯆꯥꯛꯀ ꯏꯟꯁꯥꯡꯒꯗꯣ ꯊꯤꯜꯂꯛꯀꯦꯅ ꯈꯜꯂꯤꯅꯦ, ꯈꯪꯉꯕꯣ?" "ꯑꯗꯨꯗꯤ ꯈꯔ ꯌꯥꯝ ꯊꯤꯜꯂꯛꯎꯀꯣ ꯏꯆꯟ꯫" "ꯌꯥꯝꯅ ꯄꯤꯕꯗꯤ ꯌꯥꯔꯣꯏꯌꯦ, ꯀꯥꯂꯦꯟ ꯆꯪꯉꯦ꯫ ꯆꯥꯕ ꯉꯝꯗ꯭ꯔꯗꯤ ꯂꯣꯏ ꯄꯨꯝꯅꯤꯌꯦ꯫ ꯑꯦ, ꯂꯨꯍꯦꯟꯕ, ꯌꯧꯔꯦ꯫ ꯍꯩꯕꯣꯡ ꯄꯥꯝꯕꯤꯗ ꯌꯥꯝ ꯆꯪꯉꯣꯏꯁꯤꯀꯣ꯫" ꯂꯨꯍꯦꯟꯕꯅ ꯏꯆꯟꯊꯣꯏꯗ ꯌꯦꯡꯂꯒ, "ꯏꯆꯟ, ꯀꯤꯒꯅꯨ꯫ ꯑꯩ ꯌꯥꯎꯔꯤꯀꯥꯟ ꯀꯅꯥꯝ ꯀꯤꯒꯅꯨ꯫ ꯅꯪ ꯀꯤꯔꯗꯤ ꯑꯩꯒꯤ ꯈꯨꯠ ꯄꯥꯏꯔꯛꯑꯣ꯫" "ꯍꯣꯏ, ꯄꯥꯏꯗꯁꯨ ꯌꯥꯅꯤꯌꯦ꯫ ꯑꯗꯣ ꯀꯤꯗꯕ ꯁꯥꯕꯁꯦ ꯌꯥꯝ ꯋꯥꯏꯌꯦ ꯂꯨꯍꯦꯟꯕ꯫ ꯇꯥꯆꯧꯗꯤ ꯆꯥꯛ ꯊꯥꯗꯣꯛꯄ ꯆꯪꯈ꯭ꯔꯦ꯫" ꯍꯩꯕꯣꯡ ꯄꯥꯝꯕꯤ ꯃꯈꯣꯡꯗ ꯏꯆꯟꯊꯣꯏꯒꯤ ꯃꯌꯥꯝꯕ ꯏꯕꯨꯡꯉꯣꯗꯨ ꯐꯝꯂꯒ, "ꯁꯅꯥꯇꯣꯝꯕꯤ, ꯅꯕꯨꯡꯅ ꯉꯝꯖꯕ ꯈꯔ ꯀꯠꯄꯁꯦ ꯅꯕꯨꯛ ꯊꯟꯅ ꯆꯥꯔꯒ ꯂꯥꯏꯔꯩꯄꯥꯛꯇ ꯏꯪꯅ ꯆꯤꯛꯅ ꯅꯨꯡꯉꯥꯏꯅ ꯄꯣꯊꯥꯎꯀꯣ꯫ ꯏꯆꯜꯒꯤ ꯀꯔꯤ ꯄꯦꯟꯗꯕ ꯂꯩꯕꯗꯅꯣ?" ꯏꯕꯨꯡꯉꯣꯗꯨ ꯍꯤꯛ ꯍꯤꯛ ꯀꯞꯂꯛꯏ꯫ "ꯄꯦꯟꯗꯕ ꯂꯩꯕꯗꯣ ꯀꯔꯤꯒꯤ ꯍꯥꯏꯗ꯭ꯔꯤꯕꯅꯣ ꯑꯩꯈꯣꯏꯗ? ꯑꯩꯈꯣꯏꯅ ꯅꯪꯒꯤ ꯑꯋꯥꯠꯄ ꯀꯔꯤ ꯂꯩꯍꯟꯕꯒꯤ ꯑꯁꯨꯛ ꯄꯥꯡꯗꯕ ꯐꯤꯔꯦꯞꯁꯦ ꯂꯧꯔꯤꯕꯅꯣ ꯍꯥꯏ ꯏꯕꯦꯝꯃ? ꯅꯕꯨꯡ ꯆꯠꯂꯨꯈꯤꯒꯦꯀꯣ꯫" ꯏꯆꯟꯊꯣꯏꯁꯨ ꯁꯨꯠ ꯁꯨꯠ ꯀꯞꯂꯛꯏ꯫ "ꯑꯩꯈꯣꯏ ꯆꯦꯁꯦ ꯑꯁꯨꯃꯥꯏꯅ ꯇꯧꯒꯗꯕ ꯃꯤ ꯅꯠꯇꯦ꯫ ꯑꯗꯣ ꯑꯩ ꯀꯩ ꯍꯥꯏꯗꯣꯏꯅꯣ ꯈꯪꯗꯦ, ꯂꯨꯍꯦꯟꯕ꯫ ꯏꯆꯟ, ꯂꯨꯍꯦꯟꯕ, ꯍꯜꯂꯁꯤꯔꯥ? ꯂꯨꯍꯦꯟꯕꯅ, "ꯍꯣꯏ ꯗꯥꯆꯧ꯫ ꯏꯆꯟ, ꯅꯪ ꯃꯌꯥꯏ ꯊꯥꯡꯉꯣ꯫ ꯗꯥꯆꯧ, ꯅꯪ ꯃꯃꯥꯡ ꯊꯥꯡꯉꯣ꯫ ꯑꯩ ꯃꯅꯤꯡ ꯊꯥꯡꯉꯒ ꯂꯥꯛꯀꯦ꯫" ꯃꯣꯏ ꯑꯍꯨꯝꯗꯣ ꯍꯜꯂꯛꯂꯤ꯫ ꯑꯍꯤꯡꯒꯤ ꯇꯨꯝꯅꯕ ꯃꯇꯝꯅꯤ꯫ ꯍꯩꯕꯣꯡ ꯃꯈꯣꯡꯂꯣꯝꯗꯨ ꯎ ꯌꯥꯟꯕꯒꯤ ꯃꯈꯣꯜ ꯑꯃ ꯈꯨꯜ ꯑꯗꯨ ꯁꯤꯟꯕ ꯊꯨꯡꯅ ꯇꯥꯕ ꯍꯧꯔꯛꯏ꯫ ꯁꯅꯥꯇꯣꯝꯕꯤꯒꯤ ꯈꯣꯟꯖꯦꯜ ꯃꯥꯟꯕ ꯅꯨꯄꯤ ꯑꯃꯁꯨ ꯍꯩꯕꯣꯡ ꯄꯥꯝꯕꯤꯔꯣꯝꯗꯒꯤ ꯀꯟꯅ ꯀꯟꯅ ꯂꯥꯎꯔꯛꯄꯒꯨꯝ ꯇꯧꯔꯤ꯫ ꯈꯨꯜ ꯂꯩꯀꯥꯏꯗꯨ ꯀꯅꯥꯒꯨꯝꯕ ꯀꯅꯥꯒꯨꯝꯕꯤ ꯑꯃꯠꯇ ꯃꯄꯥꯜ ꯊꯣꯛꯅꯈꯤꯗ꯭ꯔꯦ꯫ ꯍꯩꯕꯣꯡ ꯄꯥꯝꯕꯤ ꯑꯗꯣꯝꯗꯒꯤ ꯌꯥꯝꯅ ꯀꯤ ꯇꯨ ꯆꯨꯡꯕ ꯅꯥꯇꯩ ꯆꯥꯗꯕ ꯈꯣꯟꯖꯦꯜ ꯑꯃꯗ ꯁꯅꯥꯇꯣꯝꯕꯤꯅ ꯀꯟꯅ ꯀꯟꯅ ꯂꯥꯎꯔꯤ꯫ "ꯁꯟꯖꯦꯟꯕ, ꯅꯪ ꯂꯥꯛꯑꯣ꯫ ꯍꯣ ꯁꯟꯖꯦꯟꯕ, ꯅꯪ ꯂꯥꯛꯑꯣ꯫" ꯃꯔꯛ ꯃꯔꯛꯇ ꯁꯅꯥꯇꯣꯝꯕꯤꯗꯨ ꯍꯤ ꯍꯤ ꯀꯞꯄꯤ, ꯑꯗꯨꯒ ꯀꯟꯅ ꯀꯟꯅ ꯑꯃꯨꯛ, "ꯍꯣ ꯁꯟꯖꯦꯟꯕ, ꯅꯪ ꯂꯥꯛꯑꯣ꯫ ꯍꯣ ꯁꯟꯖꯦꯟꯕ, ꯍꯩꯕꯣꯡ ꯃꯈꯣꯡꯗ ꯂꯥꯛꯑꯣ꯫ ꯍꯩꯠ!" ꯁꯅꯥꯇꯣꯝꯕꯤꯅ ꯇꯝꯅꯕꯒꯤ ꯈꯣꯟꯖꯦꯜꯗꯨ ꯇꯥꯕꯗ ꯈꯨꯜ ꯂꯩꯀꯥꯏꯒꯤ ꯃꯤꯑꯣꯏꯁꯤꯡꯗꯨ ꯍꯤꯛ ꯍꯤꯛ ꯂꯥꯎꯅ ꯀꯞꯅꯔꯝꯃꯤ꯫ ꯄꯨꯗꯣꯜ ꯊꯥꯎꯃꯩ ꯉꯟꯅ ꯉꯟꯅ ꯊꯥꯟꯒꯠꯅꯔꯝꯃꯤ꯫ ꯑꯉꯥꯡ ꯃꯆꯥ ꯑꯃꯅ ꯀꯞꯂꯒ, "ꯏꯃꯥ, ꯀꯤꯌꯦ, ꯁꯟꯁꯦꯟꯕ ꯀꯧꯔꯦ꯫ ꯍꯩꯕꯣꯡꯗ ꯁꯟꯁꯦꯟꯕ ꯆꯠꯀꯅꯨ ꯍꯥꯏꯌꯣ ꯕꯥꯖꯤꯗꯣ꯫" ꯂꯩꯀꯥꯏ ꯈꯨꯜꯒꯤ ꯁꯟꯁꯦꯟꯕ ꯑꯍꯜ ꯂꯃꯟꯁꯤꯡꯗꯨ ꯀꯤꯕꯅ ꯂꯣꯏꯅꯔꯝꯃꯤ꯫ ꯅꯣꯡꯉꯥꯟꯕꯒ ꯂꯨꯍꯦꯟꯕꯒ ꯑꯃꯣꯆꯥꯒꯗꯨ ꯂꯧꯕꯨꯛꯇ ꯀꯛꯊꯨꯝ ꯀꯟꯅ ꯇꯥꯟꯃꯤꯟꯅꯔꯤ꯫ ꯂꯨꯍꯦꯟꯕꯅ ꯑꯃꯣꯆꯥꯗ, "ꯑꯃꯣꯆꯥ꯫" "ꯀꯩ ꯍꯥꯏꯒꯦ ꯂꯨꯍꯦꯟꯕ?" "ꯉꯔꯥꯡ ꯏꯆꯦ ꯁꯅꯥꯇꯣꯝꯕꯤꯒꯤ ꯊꯧꯔꯤ ꯌꯥꯟꯐꯝꯗ ꯇꯝꯅꯕꯗꯣ ꯇꯥꯍꯧꯕ꯭ꯔꯥ ꯅꯪ?" "ꯇꯥꯏ꯫ ꯑꯩ ꯉꯔꯥꯡ ꯌꯥꯝ ꯀꯤ꯫ ꯏꯆꯦ ꯁꯅꯥꯇꯣꯝꯕꯤꯅ ꯀꯟꯅ ꯀꯟꯅ ꯂꯥꯎꯕꯗꯣ ꯑꯗꯨ ꯀꯤꯕꯩ ꯀꯞꯄꯤ꯫" ꯂꯨꯍꯦꯟꯕꯗꯨ ꯈꯨꯃꯟꯒꯤ ꯍꯩꯕꯣꯡ ꯍꯧꯕ ꯑꯗꯣꯝꯗ ꯌꯦꯡꯉꯤ, ꯑꯗꯨꯒ, "ꯅꯨꯄꯤ ꯑꯃꯈꯛꯀꯤ ꯈꯣꯟꯖꯦꯜ ꯅꯠꯇꯦ ꯑꯃꯣꯆꯥ꯫ ꯑꯗꯣ ꯑꯩꯗꯤ ꯅꯥꯀꯣꯡ ꯃꯦꯟꯕꯒ ꯌꯥꯝ ꯇꯥꯗꯦ꯫ ꯑꯩꯈꯣꯏ ꯏꯆꯟꯗꯤ ꯌꯥꯝ ꯀꯞꯄꯤꯉꯣ꯫" "ꯑꯇꯣꯞꯄ ꯅꯨꯄꯤ ꯑꯃꯒꯤ ꯈꯣꯟꯖꯦꯜꯁꯨ ꯇꯥꯏ ꯑꯩꯗꯤ꯫ ꯑꯗꯣ ꯁꯟ ꯁꯦꯟꯕ ꯅꯪ ꯂꯥꯛꯑꯣ ꯍꯥꯏꯅ ꯍꯩꯕꯣꯡ ꯄꯥꯝꯕꯤꯔꯣꯝꯗꯩ ꯀꯧꯔꯤꯗꯨꯅ ꯀꯔꯤꯒꯤ ꯑꯣꯏꯔꯖꯥꯠꯅꯣ ꯑꯃꯣꯆꯥ?" ꯂꯣꯍꯦꯟꯕꯒꯤ ꯋꯥꯔꯤ ꯈꯨꯇꯝꯗꯨꯗ ꯑꯃꯣꯁꯇꯥꯗꯨ ꯇꯨ ꯆꯨꯡꯉꯤ꯫ "ꯀꯩꯅꯣ? ꯁꯟ ꯁꯦꯟꯕ ꯅꯪ ꯂꯥꯛꯑꯣ ꯍꯥꯏꯗꯣ ꯂꯣꯍꯦꯟꯕ? ꯀꯅꯥꯗ ꯀꯧꯔꯤꯅꯣ? ꯁꯟ ꯁꯦꯟꯕꯅ ꯍꯥꯠꯂꯤ ꯑꯣꯏꯖꯥꯠꯂꯥ? ꯑꯩꯈꯣꯏ ꯈꯨꯟꯒꯤ ꯁꯟ ꯃꯌꯥꯝ ꯁꯦꯟꯕ ꯀꯩꯁꯥꯝꯒꯤ ꯁꯦꯂꯨꯡꯕꯗ ꯀꯧꯔꯤꯖꯥꯠꯂꯥ? ꯃꯥꯗꯤ ꯊꯥꯏꯅꯗꯒꯤ ꯁꯥꯊꯤꯕꯅꯤ ꯍꯥꯏ ꯑꯩꯈꯣꯏ ꯃꯥꯅ꯫ ꯃꯕꯨꯛꯇꯁꯨ ꯊꯥꯡꯅ ꯊꯤꯟꯕꯒꯤ ꯃꯃꯤ ꯂꯩ ꯍꯥꯏꯌꯦ꯫ ꯆꯤꯡꯗꯁꯨ ꯆꯤꯡꯒꯤ ꯅꯨꯄꯤ ꯑꯃꯅꯦ, ꯏꯀꯥꯏ ꯈꯨꯝꯅꯕ ꯃꯥꯡꯍꯜꯂꯨꯕꯒꯤ ꯆꯤꯡꯃꯤꯅ ꯄꯥꯡ ꯇꯤꯡꯉ ꯊꯝꯃꯦ ꯍꯥꯏ꯫ ꯑꯦ, ꯀꯩꯅꯣ ꯍꯥꯏꯁꯦ? ꯌꯥꯝ ꯁꯥꯊꯤꯕ ꯖꯥꯠꯅꯤ ꯁꯦꯂꯨꯡꯕꯗꯣ꯫ ꯃꯥꯅ ꯁꯅꯥꯇꯣꯝꯕꯤ ꯊꯧꯔꯤ ꯌꯥꯟꯕꯗꯣ ꯑꯍꯥꯟꯕ ꯎꯔꯛꯏ ꯍꯥꯏꯕꯅꯤ ꯅꯍꯥꯟꯗꯣ꯫ ꯑꯗꯨ ꯂꯣꯍꯦꯟꯕ, ꯑꯩꯗꯤ ꯍꯣꯔꯦꯟꯗꯒꯤ ꯁꯟ ꯁꯦꯟꯕ ꯆꯠꯂꯔꯣꯏ꯫ ꯅꯍꯥꯟꯈꯩꯁꯨ ꯏꯃꯥꯅ ꯆꯠꯍꯟꯗꯦ꯫" ꯂꯣꯍꯦꯟꯕꯅ ꯑꯃꯣꯆꯥꯗ, "ꯑꯃꯣꯆꯥ꯫" "ꯍꯥꯎ꯫" "ꯉꯔꯥꯡ ꯏꯆꯦ ꯁꯅꯥꯇꯣꯝꯕꯤꯒꯤ ꯈꯣꯟꯖꯦꯜ ꯃꯥꯟꯕ ꯑꯃꯅꯁꯨ ꯀꯧꯏ, ꯑꯗꯨꯒ ꯑꯇꯣꯞꯄ ꯅꯨꯄꯤ ꯑꯃꯒꯤ ꯈꯣꯟꯖꯦꯜꯗꯨꯁꯨ ꯑꯗꯨꯝ ꯀꯧꯕ ꯇꯥꯏ꯫" "ꯂꯣꯍꯦꯟꯕ, ꯌꯨꯝꯗ ꯆꯠꯂꯁꯤ꯫" "ꯀꯤꯔꯤꯔꯣ? ꯑꯌꯨꯛꯁꯤꯗ?" ꯃꯣꯏ ꯑꯅꯤꯗꯨ ꯃꯌꯨꯝ ꯃꯌꯨꯝꯗ ꯍꯜꯂꯛꯏ꯫ ꯂꯣꯍꯦꯟꯕꯗꯨ ꯉꯁꯥꯏ ꯑꯃꯣꯆꯥꯅ ꯁꯦꯂꯨꯡꯕꯒꯤ ꯃꯔꯝꯗ ꯋꯥꯔꯤ ꯂꯤꯔꯛꯄꯁꯤꯡꯗꯨ ꯃꯇꯣꯝꯇ ꯈꯜꯂꯒ ꯂꯥꯛꯏ꯫ "ꯀꯩꯅꯣꯃꯅꯤ ꯁꯤꯗꯤ, ꯁꯟ ꯁꯦꯟꯕ ꯀꯧꯔꯒ ꯇꯝꯅꯩꯁꯦ ꯀꯩꯒꯤ ꯑꯣꯏꯖꯥꯠꯅꯣ? ꯁꯟ ꯁꯦꯟꯕ ꯃꯤꯅ ꯍꯥꯠꯂꯤ ꯑꯣꯏꯖꯥꯠꯂꯥ? ꯃꯃꯥꯡꯗ ꯅꯨꯄꯤ ꯑꯃ ꯍꯩꯕꯣꯡꯗꯨꯗ ꯊꯧꯔꯤ ꯌꯥꯜꯂꯒ ꯁꯤꯔꯝꯕꯗꯨꯁꯨ ꯑꯩꯈꯣꯏ ꯈꯨꯜꯒꯤ ꯁꯟ ꯁꯦꯟꯕ ꯀꯩꯁꯥꯝꯒꯤ ꯁꯦꯂꯨꯡꯕꯅ ꯑꯍꯥꯟꯕ ꯊꯦꯡꯅꯕꯅꯤ ꯍꯥꯏ꯫ ꯑꯗꯨꯒ, ꯑꯩꯈꯣꯏ ꯃꯥꯗ ꯍꯪꯒꯦ꯫" ꯁꯣꯝꯗ ꯁꯦꯂꯨꯡꯕꯗꯨ ꯃꯥꯒꯤ ꯅꯨꯄꯤꯒ ꯃꯆꯥꯁꯤꯡꯒ ꯆꯥꯛ ꯆꯥꯃꯤꯟꯅꯔꯤ꯫ ꯁꯦꯂꯨꯡꯕꯒꯤ ꯅꯨꯄꯤꯅ, "ꯃꯣꯏ ꯃꯄꯥ ꯁꯟ ꯁꯦꯟꯕ ꯆꯠꯄꯤꯔꯅꯨ꯫ ꯉꯔꯥꯡꯒꯤ ꯃꯑꯣꯡꯗꯣ ꯈꯨꯜꯒꯤ ꯃꯤ ꯂꯣꯏꯅ ꯀꯤꯅꯔꯦ꯫" "ꯀꯔꯤꯒꯤ ꯀꯤꯔꯤꯕ? ꯀꯅꯥꯅ ꯀꯔꯤ ꯂꯥꯜꯂꯨꯗꯅ ꯀꯤꯗꯣꯏꯕ?" "ꯂꯥꯟꯕ ꯂꯥꯟꯗꯕ ꯍꯥꯏꯕꯗꯨꯅ ꯑꯃꯅꯤ, ꯑꯗꯨꯕꯨ ꯉꯔꯥꯡꯒꯤ ꯇꯝꯅꯕꯗꯨꯅ ꯑꯩꯈꯣꯏ ꯂꯩꯀꯥꯏꯒꯤꯅꯦ ꯁꯟ ꯁꯦꯟꯕ ꯑꯃꯠꯇ ꯊꯣꯛꯅꯗ꯭ꯔꯦ꯫ ꯃꯌꯨꯝ ꯃꯌꯨꯝꯗ ꯁꯖꯤꯛ ꯐꯥꯜꯂꯒ ꯂꯣꯏ ꯄꯤꯖꯅꯔꯦ꯫" "ꯁꯖꯤꯛ ꯐꯥꯜꯂꯨꯔꯁꯨ ꯑꯩꯗꯤ ꯑꯗꯨꯝ ꯁꯟ ꯁꯦꯟꯕꯅꯤ, ꯐꯥꯟꯗ꯭ꯔꯁꯨ ꯑꯗꯨꯝ ꯁꯟ ꯁꯦꯟꯕꯅꯤ꯫ ꯌꯨꯝꯗ ꯂꯩꯔꯁꯨ ꯑꯩꯗꯤ ꯑꯗꯨꯝ ꯁꯟ ꯁꯦꯟꯕ ꯑꯣꯏꯔꯒ ꯂꯩꯔꯕꯅꯤ꯫ ꯁꯤꯗ ꯑꯩ ꯁꯟ ꯁꯦꯟꯕ ꯅꯠꯇꯦꯅ ꯆꯦꯟꯅꯤꯡꯉꯥꯏ ꯀꯔꯤ ꯂꯩꯔꯤꯒꯦ? ꯑꯩꯒꯤ ꯃꯤꯡꯁꯦ ꯃꯌꯥꯝꯅ ꯁꯟꯖꯦꯟꯕ ꯁꯦꯂꯨꯡꯕ ꯍꯥꯏꯅ ꯂꯣꯏꯅ ꯈꯪꯅꯔ ꯂꯩꯔꯁꯤꯕꯣ?" ꯁꯦꯂꯨꯡꯕꯒꯤ ꯅꯨꯄꯤꯗꯨ ꯆꯥꯛꯇꯨ ꯇꯨꯃꯤꯟꯅ ꯆꯥꯏ꯫ ꯁꯦꯂꯨꯡꯕꯅ ꯃꯥꯒꯤ ꯅꯨꯄꯤꯗ, "ꯉꯥꯏꯈꯣ, ꯑꯩ ꯋꯥ ꯑꯃ ꯍꯪꯒꯦ ꯅꯨꯄꯤ꯫ ꯑꯋꯥꯡ ꯂꯩꯀꯥꯏꯒꯤ ꯈꯨꯔꯥ ꯆꯥꯛ ꯊꯣꯡꯕ ꯃꯨꯀꯨꯜꯗꯣ, ꯃꯥꯒꯤ ꯃꯆꯥꯅꯨꯄꯤ ꯑꯃ ꯂꯩꯕ꯭ꯔꯥ? ꯃꯌꯨꯝ ꯄꯥꯟꯗ꯭ꯔꯤꯕꯤ?" ꯁꯦꯂꯨꯡꯕꯒꯤ ꯅꯨꯄꯤꯗꯨ ꯁꯦꯂꯨꯡꯕꯗ ꯌꯦꯡꯂꯒ, "ꯑꯗꯨ ꯂꯩꯔꯦ ꯀꯩꯗꯧꯔꯒꯦ? ꯀꯩꯗꯧꯒꯦ ꯍꯥꯏꯕꯅꯣ ꯍꯥ?" "ꯅꯍꯥꯟ ꯏꯆꯟꯊꯣꯏꯒ ꯂꯝꯕꯤꯗ ꯂꯥꯛꯃꯤꯟꯅꯕꯗ ꯑꯗꯨꯗ ꯎꯕꯗꯨꯗ ꯁꯨꯝ ꯍꯪꯕꯅꯤꯗ꯫ ꯆꯥꯛꯀ ꯂꯩꯍꯧꯔꯤꯕ꯭ꯔꯥ ꯅꯨꯄꯤ? ꯈꯔ ꯍꯥꯞꯄꯛꯀꯦꯔꯥ?" ꯂꯨꯍꯦꯟꯕꯒ ꯃꯣꯆꯥꯒꯗꯨ ꯅꯨꯃꯤꯗꯥꯡ ꯋꯥꯏꯔꯝ ꯂꯝꯕꯤꯗ ꯂꯥꯛꯄꯗ ꯏꯆꯟꯊꯣꯏꯗꯨ ꯃꯤ ꯄꯣꯠꯂꯣꯏꯐꯝꯗ ꯃꯆꯦ ꯁꯅꯥꯇꯣꯝꯕꯤꯒꯤ ꯃꯩꯔꯥ ꯀꯠꯂꯝꯃꯤ꯫ ꯏꯆꯟꯊꯣꯏ ꯃꯩꯔꯥꯗꯨ ꯀꯠꯂꯒ ꯂꯩꯊꯣꯔꯛꯄꯗ ꯂꯨꯍꯦꯟꯕꯒ ꯑꯃꯣꯆꯥꯒꯗꯨ ꯎꯏ꯫ ꯏꯆꯟꯊꯣꯏꯅ, "ꯂꯨꯍꯦꯟꯕ, ꯍꯣ ꯂꯨꯍꯦꯟꯕ, ꯇꯥꯕ꯭ꯔꯣ?" "ꯍꯥꯎ, ꯇꯥꯏꯌꯦ ꯏꯆꯟ, ꯃꯩ ꯀꯠꯂꯤꯔꯣ?" "ꯍꯣꯏ, ꯑꯩ ꯅꯨꯡꯇꯤꯒꯤ ꯁꯤꯗ ꯑꯗꯨꯝ ꯃꯩ ꯀꯠꯂꯦ꯫" "ꯏꯆꯜ, ꯃꯩꯗꯤ ꯍꯩꯕꯣꯡ ꯃꯈꯣꯡꯗ ꯀꯠꯇꯣꯏ ꯅꯠꯇ꯭ꯔꯣ?" ꯏꯆꯟꯊꯣꯏꯗꯨ ꯍꯩꯕꯣꯡ ꯍꯧꯕ ꯑꯗꯣꯝꯗ ꯌꯦꯡꯂꯒ, "ꯁꯤꯗ ꯑꯗꯨꯝ ꯀꯠꯂꯦ ꯑꯩꯗꯤ꯫" ꯂꯨꯍꯦꯟꯕ ꯏꯆꯜꯊꯣꯏꯗ ꯅꯣꯛꯂꯒ, "ꯁꯤꯗ ꯀꯠꯂꯁꯨ ꯀꯩꯝ ꯀꯥꯏꯗꯦꯗ, ꯑꯗꯣ ꯑꯩ ꯅꯪ ꯊꯤꯟꯕꯤꯔꯝꯃꯣꯔꯥ?" "ꯍꯣꯏ, ꯌꯥꯏ꯫ ꯑꯗꯣ ꯂꯨꯍꯦꯟꯕ, ꯑꯩ ꯅꯨꯃꯤꯗꯥꯡ ꯇꯨꯝꯕꯗꯣ ꯌꯥꯝ ꯀꯤꯌꯦ꯫ ꯑꯩ ꯉꯔꯥꯡ ꯑꯍꯤꯡ ꯌꯥꯝ ꯀꯞꯄꯤꯉꯣ꯫ ꯏꯆꯦꯒꯤ ꯁꯤꯐꯝꯗꯒꯤ ꯉꯔꯥꯡ ꯑꯍꯤꯡ ꯃꯤ ꯀꯞꯄꯒꯤ ꯈꯣꯟꯖꯦꯜ ꯌꯥꯝ ꯇꯥꯏ꯫ ꯁꯟꯁꯦꯟꯕ ꯅꯪ ꯂꯥꯛꯑꯣ ꯍꯥꯏꯅ ꯀꯧꯏ꯫ ꯏꯆꯦꯅ ꯁꯟꯁꯦꯟꯕ ꯀꯧꯔꯤꯗꯣ ꯀꯩꯒꯤꯅꯣ ꯂꯨꯍꯦꯟꯕ?" "ꯃꯔꯝ ꯂꯩꯕꯒꯤ ꯀꯧꯔꯤ ꯑꯣꯏꯔꯝꯅꯤ꯫ ꯑꯗꯣ ꯏꯆꯦꯅ ꯀꯧꯕꯕꯨ ꯀꯔꯤꯒꯤ ꯀꯤꯗꯣꯏꯅꯣ? ꯑꯩꯈꯣꯏꯒꯤ ꯏꯆꯦꯅꯤ ꯀꯩꯅꯣ꯫ ꯍꯤ ꯍꯤ꯫ ꯅꯠꯇ꯭ꯔꯣ, ꯃꯣꯆꯥ?" "ꯃꯥꯅꯦ, ꯏꯆꯟꯊꯣꯏ꯫ ꯑꯩꯈꯣꯏ ꯏꯆꯦ ꯁꯅꯥꯇꯣꯝꯕꯤꯅꯤ꯫" ꯁꯅꯥꯇꯣꯝꯕꯤ ꯄꯜꯂꯛꯄꯗ ꯃꯣꯡꯐꯝꯂꯣꯝꯗ ꯅꯨꯡꯁꯤꯠ ꯑꯀꯟꯕ ꯑꯃ ꯍꯥꯏꯖꯤꯟꯗꯨꯅ ꯁꯤꯠꯆꯤꯜꯂꯛꯏ꯫ ꯑꯗꯨꯒ ꯃꯩ ꯊꯥꯜꯂꯤꯕꯗꯨ ꯄꯨꯠ ꯂꯥꯎꯅ ꯃꯨꯠꯈꯤ꯫ ꯃꯩ ꯃꯨꯠꯈꯤꯕꯗꯨ ꯂꯨꯍꯦꯟꯕꯅ ꯎꯏ, ꯑꯗꯨꯕꯨ ꯎꯗꯕ ꯁꯥꯔꯒ ꯏꯆꯟꯊꯣꯏꯒ ꯃꯣꯆꯥꯒꯗ, "ꯀꯥꯟꯗꯦ, ꯌꯨꯝꯗ ꯆꯠꯂꯁꯤ ꯂꯥꯛꯑꯣ꯫" ꯂꯨꯍꯦꯟꯕꯗꯨ ꯃꯣꯡꯐꯝꯂꯣꯝꯗ ꯑꯃꯨꯛ ꯍꯥꯏꯐꯦꯠ ꯌꯦꯡꯊꯣꯔꯛꯄꯗ ꯃꯩꯗꯨ ꯐꯨꯠꯐꯥ ꯐꯨꯠꯐꯥ ꯇꯧꯔꯒ ꯂꯩꯍꯧꯏ꯫ ꯅꯨꯃꯤꯗꯥꯡ ꯂꯨꯍꯦꯟꯕꯗꯨ ꯃꯃꯥꯒ ꯆꯥꯛ ꯆꯥꯃꯤꯟꯅꯩ꯫ ꯂꯨꯍꯦꯟꯕꯅ ꯃꯃꯥꯗ, "ꯏꯃꯥ, ꯑꯩꯈꯣꯏ ꯕꯥꯖꯤꯗꯣ ꯂꯥꯡꯐꯩꯗ ꯀꯌꯥꯝ ꯀꯨꯏꯅ ꯂꯩꯔꯛꯇꯣꯏꯅꯣ?" "ꯏꯕꯨꯡꯉꯣ, ꯅꯄꯥꯅ ꯂꯩꯔꯤꯕ ꯃꯐꯝꯗꯨꯁꯨ ꯌꯥꯝꯅ ꯇꯝꯅꯩ ꯍꯥꯏ꯫ ꯍꯜꯂꯛꯑꯅꯤ ꯍꯥꯏꯕꯅꯤ꯫ ꯅꯣꯏꯒꯤ ꯈꯨꯔꯥ ꯇꯣꯝꯕꯨꯡꯅ ꯄꯥꯎ ꯍꯥꯏꯔꯛꯏ꯫ ꯅꯨꯃꯤꯗꯥꯡ ꯑꯍꯤꯡ ꯈꯨꯗꯤꯡꯒꯤ ꯃꯣꯏꯅ ꯇꯨꯝꯃꯤꯕ ꯃꯐꯝꯗꯨꯒꯤꯅꯦ, ꯂꯩꯕꯥꯛ ꯃꯈꯥꯗ ꯃꯤ ꯍꯦꯛꯇ ꯀꯞꯄꯛꯏ ꯍꯥꯏ꯫ ꯂꯩꯕꯥꯛꯇꯨꯁꯨ ꯂꯦꯡꯉꯛꯏ ꯍꯥꯏꯌꯦ꯫ ꯅꯍꯥꯟꯗꯤ ꯃꯣꯏ ꯃꯌꯥꯝꯅ ꯂꯩꯕꯥꯛꯇꯣ ꯇꯧꯔꯒ ꯌꯦꯡꯉꯨꯕꯗ ꯅꯨꯄꯤ ꯑꯃꯒꯤ ꯑꯁꯤꯕ ꯍꯛꯆꯥꯡ ꯑꯃ ꯂꯩꯔꯝꯃꯤ ꯍꯥꯏ꯫" "ꯀꯩꯅꯣ ꯏꯃꯥ, ꯑꯩꯈꯣꯏ ꯂꯝꯁꯦ ꯇꯝꯅꯕ ꯃꯐꯝ ꯉꯥꯛꯇ ꯉꯥꯏꯔꯖꯥꯠꯂꯣ?" "ꯃꯤꯁꯦ ꯆꯨꯝꯅ ꯁꯤꯔꯗꯤ ꯇꯝꯅꯗꯦ, ꯑꯗꯣ ꯃꯤꯍꯥꯠ ꯊꯤꯅ ꯍꯥꯠꯂꯗꯤ ꯌꯥꯝ ꯊꯤꯅꯅꯦ ꯅꯥꯇꯩ ꯃꯆꯥꯗꯅ ꯇꯝꯅꯕꯖꯥꯠꯅꯤ꯫ ꯅꯄꯥꯒꯤ ꯂꯩꯐꯝꯒꯤꯗ ꯅꯨꯄꯤꯒꯤ ꯑꯁꯤꯕ ꯍꯛꯆꯥꯡ ꯑꯃ ꯐꯪꯉꯦ ꯍꯥꯏꯕꯗꯣ ꯄꯣꯠꯂꯣꯏꯔ ꯐꯥꯎꯕ ꯑꯗꯨꯝ ꯇꯝꯅꯔꯒ ꯂꯩ ꯍꯥꯏꯔꯤꯗꯨꯅꯤ꯫" "ꯑꯣ, ꯑꯗꯨ ꯏꯃꯥ, ꯑꯩ ꯋꯥ ꯑꯝꯇ ꯍꯪꯒꯦ꯫" "ꯂꯨꯍꯦꯟꯕ, ꯆꯥꯛꯁꯤ ꯂꯣꯏꯅ ꯆꯥꯊꯣꯛꯎ, ꯂꯦꯝꯍꯟꯒꯅꯨ ꯏꯕꯨꯡꯉꯣ꯫" "ꯑꯗꯨ ꯏꯃꯥ, ꯑꯩ ꯀꯩꯅꯣꯝ ꯍꯪꯒꯦ ꯍꯥꯏꯕꯅꯤ꯫" "ꯍꯪꯉꯨ, ꯀꯩꯗꯧꯔꯒꯦ ꯏꯕꯨꯡꯉꯣ?" "ꯏꯃꯥ, ꯃꯤ ꯊꯧꯔꯤ ꯌꯥꯟꯕꯒꯤ ꯊꯧꯔꯤꯗꯣ ꯌꯨꯝꯗ ꯊꯝꯃꯗꯤ ꯀꯩꯗꯧꯏ ꯏꯃꯥ?" "ꯀꯔꯤꯅꯣ ꯏꯕꯨꯡꯉꯣ, ꯅꯨꯃꯤꯗꯥꯡꯁꯤꯗ ꯅꯪꯅ ꯍꯪꯉꯤꯕ ꯋꯥꯍꯪꯗꯨꯕꯣ? ꯊꯧꯔꯤꯗꯣ ꯌꯨꯝꯗ ꯊꯝꯃꯗꯤ ꯏꯃꯨꯡꯗꯣ ꯄꯨꯝꯂꯣꯏ ꯂꯣꯏꯗꯣꯏꯅꯤ꯫ ꯊꯧꯔꯤ ꯌꯥꯜꯂꯒ ꯍꯥꯠꯂꯝꯂꯤꯕ ꯐꯠꯇꯕ ꯃꯤꯗꯨꯒꯤ ꯌꯨꯝꯗꯣ ꯁꯂꯥꯛ ꯃꯦꯂꯥꯛ ꯁꯥꯗꯣꯏꯅꯤ꯫ ꯑꯩ ꯀꯤꯀꯣ, ꯇꯨꯝꯅꯕ ꯇꯧꯔꯁꯤ ꯂꯥꯛꯑꯣ꯫ ꯀꯣꯟꯒꯁꯦ ꯑꯌꯨꯛꯇ ꯐꯦꯡꯉꯁꯤ꯫" ꯅꯨꯃꯤꯗꯥꯡꯗꯨ ꯂꯨꯍꯦꯟꯕꯗꯨ ꯇꯨꯃꯤꯟꯅ ꯍꯧꯒꯠꯂꯒ ꯁꯅꯥꯇꯣꯝꯕꯤꯒꯤ ꯊꯧꯔꯤ ꯌꯥꯟꯐꯝ ꯍꯩꯕꯣꯡ ꯄꯥꯝꯕꯤꯔꯣꯝꯗ ꯃꯇꯣꯝꯇ ꯂꯥꯛꯏ꯫ ꯂꯨꯍꯦꯟꯕꯅ ꯂꯥꯛꯄꯗ ꯃꯃꯥꯒꯤ ꯐꯅꯦꯛ ꯃꯆꯦꯠ ꯑꯃ ꯃꯈꯨꯗꯥꯡꯗ ꯌꯦꯜꯂꯛꯏ꯫ ꯑꯗꯨꯒ ꯃꯩꯈꯦꯠꯅꯦ, ꯃꯩꯇꯥꯜ ꯑꯁꯤꯕ ꯈꯔꯒ ꯌꯥꯏꯉꯪ ꯈꯔꯒꯁꯨ ꯆꯦ ꯑꯃꯗ ꯍꯥꯞꯄꯒ ꯄꯨꯔꯛꯏ꯫ ꯂꯨꯍꯦꯟꯕꯗꯨ ꯁꯨꯝ ꯂꯥꯛꯄꯗ ꯁꯅꯥꯇꯣꯝꯕꯤꯒꯤ ꯊꯧꯔꯤ ꯌꯥꯟꯐꯝꯗꯨ ꯌꯧꯔꯦ꯫ ꯂꯨꯍꯦꯟꯕꯗꯨ ꯍꯩꯕꯣꯡ ꯃꯅꯥꯛꯇ ꯂꯦꯞꯂꯒ ꯁꯅꯥꯇꯣꯝꯕꯤꯅ ꯊꯧꯔꯤ ꯌꯥꯜꯂꯝꯕ ꯊꯧꯔꯤ ꯑꯗꯨꯗ ꯃꯨꯟꯅ ꯌꯦꯡꯉꯤ꯫ ꯊꯧꯔꯤꯗꯨꯁꯨ ꯁꯨꯝ ꯍꯥꯏꯔꯨꯝ ꯍꯥꯏꯔꯨꯝ ꯇꯧꯔꯒ ꯂꯩꯔꯤ꯫ ꯂꯨꯍꯦꯟꯕ ꯃꯇꯣꯝꯇ, "ꯊꯧꯔꯤꯗꯤ ꯂꯩꯔꯤ, ꯀꯩꯒꯤꯅꯣ ꯊꯧꯔꯤꯁꯦ ꯃꯣꯏꯅ ꯁꯨꯛꯂꯧ ꯂꯧꯊꯗ꯭ꯔꯤꯁꯦ?" ꯂꯨꯍꯦꯟꯕꯅ ꯂꯦꯞꯄꯤꯉꯩ ꯃꯐꯝ ꯑꯗꯨ ꯂꯝꯍꯥꯡ ꯑꯣꯏꯕꯅ ꯅꯨꯡꯁꯤꯠꯁꯨ ꯀꯂꯞ ꯀꯂꯞ ꯁꯤꯠꯂꯤ, ꯑꯗꯨꯒ ꯍꯩꯕꯣꯡ ꯄꯥꯝꯕꯤꯒꯤ ꯃꯁꯥꯁꯤꯡ ꯑꯗꯨꯁꯨ ꯅꯣꯝꯂꯤ ꯅꯣꯝꯂꯤ ꯇꯧꯏ꯫ ꯌꯥꯜꯂꯤꯕ ꯊꯧꯔꯤ ꯑꯗꯨꯁꯨ ꯈꯥ ꯋꯥꯡ ꯈꯪꯗꯕ ꯃꯈꯩ ꯐꯔ ꯐꯔ ꯂꯥꯎꯅ ꯀꯟꯅ ꯀꯟꯅ ꯍꯥꯏꯔꯛꯏ꯫ "ꯏꯃꯥꯗꯣ ꯃꯇꯣꯝꯇ ꯂꯩꯕ ꯀꯤꯔꯝꯃꯅꯤ꯫ ꯑꯩ ꯍꯜꯂꯒꯦ꯫" ꯂꯨꯍꯦꯟꯕꯗꯨ ꯆꯠꯀꯦ ꯍꯥꯏꯅ ꯂꯩꯊꯣꯔꯛꯄꯒ, ꯃꯈꯣꯡꯗꯨ ꯍꯦꯛ ꯊꯥꯡꯗꯣꯔꯛꯄꯒ, ꯂꯨꯍꯦꯟꯕꯒꯤ ꯇꯨꯡꯗ ꯅꯨꯄꯤ ꯑꯃꯒꯤ ꯍꯛꯆꯥꯡ ꯑꯃ ꯍꯩꯕꯣꯡ ꯄꯥꯝꯕꯤꯗꯒꯤ ꯈꯪꯌꯥꯟ ꯌꯥꯟꯊꯔꯛꯄꯒꯨꯝ ꯇꯧꯈꯤꯕꯗꯨ ꯂꯨꯍꯦꯟꯕꯅ ꯍꯥꯏꯐꯦꯠ ꯎꯍꯧꯏ꯫ ꯂꯨꯍꯦꯟꯕꯗꯨ ꯃꯇꯨ ꯈꯌꯥꯎ ꯆꯨꯡꯉꯤ꯫ "ꯀꯩꯅꯣ? ꯑꯀꯤꯕ ꯀꯔꯤꯅꯣ ꯈꯪꯗꯕ ꯑꯩꯉꯣꯟꯗ ꯉꯁꯤ ꯑꯩꯒꯤ ꯍꯛꯆꯥꯡꯗ ꯐꯥꯎꯔꯤꯕꯁꯦ? ꯇꯨꯁꯤꯁꯨ ꯂꯣꯏꯅ ꯆꯨꯡꯉꯤ ꯁꯤꯗꯤ꯫" ꯂꯨꯍꯦꯟꯕꯗꯨ ꯃꯈꯣꯡ ꯊꯥꯡꯒꯦ ꯍꯦꯛ ꯇꯧꯕꯒ ꯑꯃꯨꯛꯁꯨ ꯍꯩꯕꯣꯡ ꯄꯥꯝꯕꯤꯗ ꯊꯧꯔꯤ ꯌꯥꯜꯂꯤꯕ ꯃꯤ ꯑꯗꯨ ꯂꯩꯕꯥꯛ ꯃꯈꯥꯗ ꯇꯞꯅ ꯇꯞꯅ ꯁꯨꯝ ꯊꯥꯗꯔꯛꯄꯒꯨꯝ ꯇꯧꯔꯤ꯫ ꯑꯗꯨꯒ ꯑꯁꯤꯕꯗꯨ ꯍꯩꯕꯣꯡ ꯄꯥꯝꯕꯤ ꯃꯈꯥꯗ ꯄꯨꯗ꯭ꯔꯨꯞ ꯂꯥꯎꯅ ꯊꯥꯗꯈꯤ꯫ ꯑꯁꯤꯕ ꯍꯛꯆꯥꯡ ꯑꯗꯨ ꯅꯥꯍꯦꯔꯛꯄꯒꯨꯝ ꯇꯧꯔꯛꯏ꯫ ꯂꯨꯍꯦꯟꯕꯗꯨ ꯃꯥꯒꯤ ꯐꯨꯔꯤꯠꯈꯥꯎꯗ ꯌꯥꯎꯔꯤꯕ ꯃꯩꯇꯥꯜꯗꯨꯒ ꯌꯥꯏꯉꯪꯗꯨꯒ ꯈꯨꯠꯅ ꯅꯩꯈꯥꯏꯔꯒ ꯑꯀꯣꯏꯕꯗ ꯆꯥꯏꯊꯣꯔꯛꯏ꯫ ꯑꯁꯤꯕꯗꯨ ꯌꯥꯝ ꯍꯩꯅꯗꯕ ꯃꯑꯣꯡ ꯑꯃꯗ ꯀꯟꯅ ꯀꯟꯅ ꯅꯥꯍꯦꯔꯛꯏ꯫ ꯂꯨꯍꯦꯟꯕꯗꯨ ꯃꯩꯇꯥꯜꯒ ꯌꯥꯏꯉꯪꯒꯗꯨ ꯆꯥꯏꯔ ꯆꯥꯏꯔꯒ ꯃꯌꯨꯝ ꯌꯧꯅꯕ ꯀꯟꯅ ꯂꯥꯛꯂꯤ꯫ ꯑꯗꯨꯒ ꯐꯃꯨꯡꯗ ꯀꯥꯔꯒ ꯃꯃꯥꯒꯤ ꯃꯅꯥꯛꯇ ꯑꯃꯨꯛ ꯇꯨꯝꯊꯩ꯫ ꯑꯍꯤꯡ ꯅꯣꯡꯌꯥꯏꯒꯤ ꯃꯇꯝꯅꯤ꯫ ꯍꯩꯕꯣꯡ ꯄꯥꯝꯕꯤꯔꯣꯝꯗꯒꯤ ꯌꯥꯝ ꯀꯟꯅ, "ꯍꯣ ꯁꯟꯖꯦꯟꯕ, ꯅꯪ ꯂꯥꯛꯑꯣ꯫ ꯍꯣ ꯁꯟꯖꯦꯟꯕ, ꯅꯪ ꯂꯥꯛꯑꯣ꯫" ꯁꯅꯥꯇꯣꯝꯕꯤꯗꯨ ꯑꯃꯨꯛ ꯑꯃꯨꯛꯁꯨ ꯍꯧꯅ ꯍꯧꯅ ꯀꯞꯄꯛꯏ꯫ "ꯁꯟꯖꯦꯟꯕ, ꯅꯪ ꯂꯥꯛꯑꯣ꯫ ꯁꯟꯖꯦꯟꯕ, ꯅꯪ ꯂꯥꯛꯑꯣ꯫ ꯁꯅꯥꯇꯣꯝꯕꯤꯒꯤ ꯊꯋꯥꯏ ꯑꯗꯨꯅ ꯑꯃꯨꯛ ꯑꯃꯨꯛꯁꯨ ꯀꯟꯅ ꯀꯟꯅ ꯂꯥꯎꯔꯛꯏ, ꯑꯗꯨꯒ ꯑꯃꯨꯛ ꯑꯃꯨꯛꯁꯨ ꯀꯞꯄꯤ꯫ ꯍꯩꯠ! ꯍꯩꯕꯣꯡ ꯄꯥꯝꯕꯤꯒꯤ ꯊꯧꯔꯤꯁꯦ ꯂꯧꯊꯣꯛꯂꯨ ꯂꯥꯛꯑꯣ꯫ ꯍꯣ ꯁꯟꯖꯦꯟꯕ, ꯅꯪ ꯂꯥꯛꯑꯣ꯫ ꯁꯅꯥꯇꯣꯝꯕꯤꯗꯨ ꯑꯍꯤꯡ ꯆꯨꯞꯄꯗꯨꯃ ꯀꯞꯂꯒ ꯂꯩꯈꯤꯕꯅ ꯂꯩꯀꯥꯏ ꯈꯨꯜꯒꯤ ꯃꯤꯑꯣꯏꯁꯤꯡ ꯑꯃꯠꯇ ꯇꯨꯝꯕ ꯌꯥꯅꯔꯝꯗꯦ꯫ ꯂꯥꯏꯅꯤꯡꯊꯧ ꯈꯨꯔꯨꯝꯕꯁꯨ ꯌꯥꯎꯅꯔꯝꯃꯤ꯫ ꯂꯨꯍꯦꯟꯕꯁꯨ ꯇꯝꯅꯕꯗꯨ ꯇꯥꯔꯤ, ꯑꯗꯨꯒ ꯂꯨꯍꯦꯟꯕꯒꯤ ꯃꯃꯥꯅ ꯂꯨꯍꯦꯟꯕꯕꯨ ꯆꯦꯠꯅ ꯀꯣꯟꯁꯤꯟꯕꯤꯔꯤ꯫ ꯏꯆꯟꯊꯣꯏꯁꯨ ꯃꯆꯦꯅ ꯃꯤ ꯀꯧꯔꯒ ꯀꯞꯄꯗꯨ ꯇꯥꯕꯗ ꯃꯁꯥꯗꯨ ꯐꯩꯖꯨꯞ ꯂꯣꯏꯅ ꯀꯨꯞꯁꯤꯜꯂꯒ ꯀꯟꯅ ꯀꯟꯅ ꯀꯞꯄꯛꯏ꯫ ꯏꯃꯥ, ꯑꯩ ꯌꯥꯝ ꯀꯤꯌꯦ꯫ ꯃꯩ ꯊꯥꯟꯕꯤꯌꯨ, ꯏꯃꯥ꯫ ꯇꯥꯆꯧ, ꯇꯥꯆꯧ, ꯑꯩꯒꯤ ꯏꯅꯥꯛꯇ ꯂꯩꯕꯤꯌꯣ꯫ ꯀꯤꯒꯅꯨ ꯏꯕꯦꯝꯃ, ꯑꯩ ꯅꯅꯥꯛꯇ ꯂꯩꯅꯦ꯫ ꯁꯟꯁꯦꯟꯕ, ꯅꯪ ꯂꯥꯛꯑꯣ꯫ ꯑꯣ, ꯁꯅꯥꯇꯣꯝꯕꯤꯒꯤ ꯊꯋꯥꯏꯅ ꯀꯔꯤꯒꯤ ꯁꯟꯁꯦꯟꯕ ꯅꯪ ꯂꯥꯛꯑꯣꯅ ꯀꯧꯔꯤꯕ? ꯃꯃꯥꯡꯗ ꯅꯨꯄꯤ ꯃꯆꯥ ꯑꯃ ꯁꯤꯈꯤꯕꯗꯨꯁꯨ ꯁꯦꯂꯨꯡꯕꯅ ꯊꯦꯡꯅꯕ, ꯑꯗꯨꯒ ꯑꯩꯈꯣꯏ ꯁꯅꯥꯇꯣꯝꯕꯤꯁꯨ ꯁꯦꯂꯨꯡꯕꯅ ꯊꯦꯡꯅꯕ꯫ ꯑꯔꯥꯞꯄꯗ ꯁꯅꯥꯇꯣꯝꯕꯤꯅ ꯌꯥꯝ ꯍꯩꯅꯗꯕ ꯈꯣꯟꯖꯦꯜ ꯑꯃꯗ "ꯁꯟꯁꯦꯟꯕ ꯅꯪ ꯂꯥꯛꯑꯣ" ꯍꯥꯏꯅ ꯀꯧꯔꯤꯕꯗꯨ ꯇꯥꯕꯗ, ꯂꯩꯀꯥꯏ ꯈꯨꯜꯒꯤ ꯃꯤꯑꯣꯏꯁꯤꯡꯗꯨ ꯈꯣꯟꯖꯦꯜꯗꯨ ꯇꯥꯕꯗ ꯍꯩꯅꯗꯕꯒꯤ ꯑꯣꯕ ꯐꯥꯎꯕ ꯌꯥꯎꯅꯔꯝꯃꯤ꯫ ꯅꯣꯡꯉꯥꯟꯕꯒ ꯏꯆꯟꯊꯣꯏꯒꯤ ꯃꯕꯨꯡ ꯑꯍꯜꯗꯨ ꯂꯨꯍꯦꯟꯕꯒꯤ ꯌꯨꯝꯗ ꯂꯥꯛꯏ꯫ "ꯂꯨꯍꯦꯟꯕ, ꯇꯥꯕ꯭ꯔꯣ ꯅꯪꯕꯨ? ꯂꯨꯍꯦꯟꯕ!" ꯂꯨꯍꯦꯟꯕꯗꯨ ꯏꯃꯨꯡꯗꯒꯤ, "ꯇꯥꯆꯧ, ꯑꯩ ꯃꯅꯨꯡꯗ ꯂꯩꯌꯦ, ꯑꯗꯨꯝ ꯆꯪꯕꯤꯔꯛꯑꯣ꯫" ꯏꯕꯨꯡꯉꯣꯗꯨ ꯏꯃꯨꯡꯗ ꯆꯪꯂꯛꯏ꯫ "ꯏꯇꯩꯃꯗꯤ ꯏꯁꯥ ꯉꯝꯗ꯭ꯔꯕ꯭ꯔꯥ?" "ꯅꯠꯇꯦ ꯇꯥꯆꯧ, ꯉꯔꯥꯡ ꯏꯆꯦ ꯁꯅꯥꯇꯣꯝꯕꯤꯅ ꯃꯤ ꯀꯧꯕꯗꯣ ꯑꯗꯨ ꯇꯥꯕꯗ ꯑꯣꯕꯒꯤꯅꯤ, ꯃꯀꯣꯛꯁꯤ ꯆꯤꯛꯏ ꯍꯥꯏ꯫" "ꯏꯇꯩꯃ, ꯀꯩꯁꯨ ꯇꯧꯔꯣꯏꯗ꯫ ꯑꯗꯣ ꯏꯇꯩꯃ, ꯑꯩ ꯋꯥꯔꯤ ꯑꯃꯇ ꯈꯪꯅꯤꯡꯉꯤ꯫" "ꯀꯔꯤꯅꯣ ꯏꯕꯨꯡꯉꯣ? ꯍꯪꯉꯣ꯫" "ꯏꯇꯩꯃ, ꯑꯩꯈꯣꯏ ꯁꯅꯥꯇꯣꯝꯕꯤꯅ ꯁꯤꯕꯗꯁꯨ ꯁꯦꯂꯨꯡꯕꯅ ꯑꯍꯥꯟꯕ ꯎꯕꯅꯤ꯫ ꯑꯗꯨꯒ ꯅꯍꯥꯟꯋꯥꯏ ꯅꯨꯄꯤ ꯃꯆꯥ ꯑꯃ ꯁꯤꯔꯝꯕꯗꯨꯁꯨ ꯁꯦꯂꯨꯡꯕꯅ ꯑꯍꯥꯟꯕ ꯊꯦꯡꯅꯩ ꯍꯥꯏ꯫ ꯑꯗꯨꯒ ꯍꯩꯕꯣꯡꯗ ꯌꯥꯜꯂꯤꯕ ꯊꯧꯔꯤꯗꯨꯁꯨ ꯁꯦꯂꯨꯡꯕꯅ ꯂꯧꯊꯣꯛꯄ ꯐꯠꯇꯦꯅ ꯑꯗꯨꯝ ꯌꯥꯜꯂꯒ ꯊꯝꯃꯤ꯫ ꯎꯗ ꯊꯧꯔꯤꯗꯣ ꯌꯥꯜꯍꯜꯂꯒ ꯊꯝꯕꯁꯦ ꯐꯔꯤꯕ꯭ꯔꯥ ꯏꯇꯩꯃ?" "ꯏꯕꯨꯡꯉꯣ, ꯁꯦꯂꯨꯡꯕꯒꯤ ꯋꯥꯔꯤ ꯌꯥꯝꯅ ꯂꯩ꯫ ꯁꯦꯂꯨꯡꯕꯒ ꯑꯩꯒꯤ ꯅꯨꯄꯥꯒ ꯂꯪꯐꯩꯗ ꯊꯕꯛ ꯁꯨꯕ ꯆꯠꯄꯗ ꯆꯤꯡꯃꯤ ꯅꯨꯄꯤ ꯑꯃꯗ ꯃꯈꯨꯠ ꯃꯁꯥ ꯁꯥꯡꯕꯒꯤ ꯋꯥꯊꯣꯛ ꯑꯃ ꯂꯩꯈꯤ꯫ ꯑꯗꯨꯒ ꯊꯥꯏꯅ ꯑꯩꯅ ꯂꯥꯛꯇ꯭ꯔꯤꯉꯩꯗ ꯍꯩꯕꯣꯡ ꯄꯥꯝꯕꯤꯁꯤꯗꯁꯨ ꯁꯦꯂꯨꯡꯕꯒꯤ ꯄꯣꯊꯥꯐꯝ ꯑꯣꯏꯔꯝꯃꯤ ꯍꯥꯏ꯫ ꯍꯩꯕꯣꯡꯁꯦ ꯁꯦꯂꯨꯡꯕꯒꯤꯅꯤ ꯐꯥꯎ ꯍꯥꯏꯅꯩ ꯍꯥꯏꯌꯦ꯫ ꯁꯟꯁꯦꯟꯕ ꯁꯦꯂꯨꯡꯕ ꯍꯥꯏꯅ ꯃꯃꯤꯡ ꯑꯗꯨꯝ ꯆꯠꯂꯝꯃꯤ꯫ ꯑꯗꯣ ꯏꯇꯩꯃ, ꯍꯩꯕꯣꯡ ꯄꯥꯝꯕꯤꯁꯤꯁꯨ ꯃꯥꯅ ꯌꯥꯟꯕ ꯐꯠꯇꯦꯅ ꯍꯥꯏꯁꯤ ꯀꯔꯤꯒꯤꯅꯣ? ꯃꯥꯅ ꯍꯥꯏꯔꯤꯕ ꯍꯩꯕꯣꯡ ꯄꯥꯝꯕꯤꯁꯦ ꯍꯦꯛ ꯌꯥꯟꯕꯒ ꯈꯨꯜ ꯑꯁꯦ ꯊꯧꯔꯤ ꯌꯥꯜꯂꯒ ꯃꯤ ꯄꯪꯁꯤꯗ ꯁꯤꯔꯛꯀꯅꯤ ꯀꯥꯏ ꯍꯥꯏꯅꯦ꯫ ꯑꯩꯅ ꯁꯦꯂꯨꯡꯕꯁꯦ ꯁꯨꯝ ꯆꯤꯡꯅꯔꯛꯏ ꯏꯇꯩꯃ, ꯀꯥꯟꯅꯗꯦ꯫ ꯂꯨꯍꯦꯟꯕ, ꯉꯁꯤꯗꯤ ꯊꯕꯛ ꯑꯃ ꯇꯧꯁꯤ, ꯃꯤꯍꯥꯠꯄ ꯄꯨꯊꯣꯛꯁꯤ, ꯏꯆꯜꯒꯤ ꯂꯃꯟ ꯈꯨꯝꯁꯤ꯫ ꯂꯨꯍꯦꯟꯕꯅ ꯏꯕꯨꯡꯉꯣꯗ ꯅꯣꯛꯂꯒ, "ꯇꯥꯆꯧꯅ ꯇꯧꯗꯣꯏꯗꯣ ꯑꯩꯗꯤ ꯈꯪꯉꯤ꯫" "ꯈꯪꯉꯗꯤ ꯆꯠꯂꯁꯤꯗꯅ ꯑꯗꯨꯗꯤ ꯍꯥ?" "ꯍꯣꯏ ꯇꯥꯆꯧ꯫ ꯏꯃꯥ, ꯍꯩꯕꯣꯡ ꯃꯈꯣꯡꯗ ꯆꯠꯂꯨꯒꯦ꯫" "ꯀꯩꯗꯧꯕꯅꯣ ꯂꯨꯍꯦꯟꯕ, ꯏꯕꯨꯡꯉꯣ? ꯅꯣꯏꯅꯤꯅ ꯇꯧꯗꯣꯏꯗꯣ ꯀꯔꯤꯅꯣ ꯏꯃꯤ?" "ꯏꯇꯩꯃ, ꯃꯤ ꯑꯃ ꯑꯣꯠꯀꯦ ꯉꯁꯤꯗꯤ꯫" ꯏꯕꯨꯡꯉꯣꯒ ꯂꯨꯍꯦꯟꯕꯒꯗꯨ ꯍꯩꯕꯣꯡ ꯃꯈꯣꯡꯗ ꯊꯥꯡ ꯑꯃ ꯄꯥꯏꯔꯒ ꯂꯥꯛꯏ꯫ ꯑꯗꯨꯒ ꯏꯕꯨꯡꯉꯣꯅ ꯍꯩꯕꯣꯡ ꯃꯊꯛꯇ ꯀꯥꯔꯒ ꯊꯧꯔꯤꯗꯨ ꯀꯛꯊꯠꯂꯒ, "ꯂꯨꯍꯦꯟꯕ, ꯁꯦ, ꯊꯧꯔꯤꯁꯤ ꯑꯣꯛꯑꯁꯦ꯫ ꯂꯨꯍꯦꯟꯕ, ꯍꯩꯕꯣꯡ ꯑꯃꯨꯟꯕꯗꯤ ꯆꯥꯅꯤꯡꯗ꯭ꯔꯣ?" "ꯇꯥꯆꯧ, ꯁꯤꯗꯒꯤ ꯍꯩꯕꯣꯡ ꯆꯥꯕ ꯇꯟꯁꯤꯜꯂꯛꯏ꯫ ꯍꯥꯟꯅꯗꯤ ꯀꯔꯤꯝ ꯈꯜꯂꯝꯗꯕꯅꯤ꯫" "ꯐꯔꯦ, ꯐꯔꯦ, ꯑꯗꯨꯗꯤ ꯌꯨꯝꯗ ꯍꯜꯂꯁꯤ꯫" ꯃꯣꯏ ꯑꯅꯤꯗꯨ ꯍꯜꯂꯛꯏ꯫ ꯑꯗꯨꯒ ꯂꯨꯍꯦꯟꯕꯅ ꯊꯧꯔꯤꯗꯨ ꯃꯕꯨꯛ ꯃꯅꯨꯡꯗ ꯌꯦꯞꯁꯤꯜꯂꯒ, "ꯇꯥꯆꯧ, ꯊꯧꯔꯤꯁꯦ ꯁꯦꯂꯨꯡꯕ ꯍꯣꯏꯗ ꯊꯝꯃꯝꯃꯁꯤ꯫" "ꯑꯗꯨ ꯁꯦꯂꯨꯡꯕ ꯍꯣꯏꯗ ꯀꯃꯥꯏ ꯆꯪꯅꯤ ꯂꯨꯍꯦꯟꯕ?" "ꯑꯗꯨꯔꯣ, ꯏꯆꯦ ꯁꯅꯥꯇꯣꯝꯕꯤꯒꯤ ꯊꯥꯒꯤ ꯆꯥꯛꯂꯨꯛ ꯀꯠꯄꯒꯤ ꯍꯥꯏꯕ ꯂꯥꯛꯏꯅꯤꯅ ꯍꯥꯏꯖꯤꯜꯂꯁꯤ꯫" "ꯑꯗꯨꯃꯥꯏ ꯍꯥꯏꯖꯤꯜꯂꯁꯤ ꯑꯗꯨꯗꯤ꯫" ꯃꯣꯏ ꯑꯅꯤꯗꯨ ꯁꯦꯂꯨꯡꯕ ꯍꯣꯏꯗ ꯆꯪꯂꯛꯏ꯫ ꯁꯦꯂꯨꯡꯕꯗꯨ ꯁꯨꯃꯥꯡꯗ ꯁꯟ ꯁꯖꯤꯛ ꯀꯛꯂꯒ ꯂꯩꯔꯝꯃꯤ꯫ ꯁꯦꯂꯨꯡꯕꯗꯨ ꯏꯕꯨꯡꯉꯣꯒ ꯂꯨꯍꯦꯟꯕꯒ ꯆꯪꯂꯛꯄ ꯎꯕꯗꯨꯗ, "ꯑꯩꯁ, ꯊꯥꯖꯗꯕ ꯃꯤꯅꯤ ꯂꯥꯛꯏꯗꯅ꯫ ꯀꯔꯤ ꯇꯧꯔꯕꯒꯦꯅꯦ ꯏꯕꯨꯡꯉꯣ, ꯂꯥꯎꯊꯣꯛꯇꯅ ꯂꯥꯛꯏꯗꯤ?" "ꯇꯥꯗ, ꯏꯆꯜ ꯁꯅꯥꯇꯣꯝꯕꯤꯒꯤ ꯆꯥꯛ ꯀꯠꯄꯒꯤ ꯈꯨꯜ ꯊꯨꯡꯅꯕ ꯍꯥꯏꯕ ꯆꯠꯂꯨꯕꯅꯤ꯫ ꯑꯗꯨꯒ ꯇꯥꯗ ꯁꯦꯂꯨꯡꯕꯒꯤꯁꯨ ꯁꯣꯏꯕꯤꯕ ꯌꯥꯗꯦ ꯍꯥꯏꯒꯦꯅ ꯂꯥꯛꯆꯔꯝꯕꯅꯤ꯫" "ꯀꯔꯤꯒꯤ ꯂꯥꯛꯑꯣꯏꯗꯣꯏꯅꯣ ꯏꯕꯨꯡꯉꯣ?" ꯂꯨꯍꯦꯟꯕꯗꯨ ꯏꯕꯨꯡꯉꯣꯗ ꯌꯦꯡꯂꯒ ꯃꯇꯣꯝꯇ ꯀꯟꯅ ꯁꯨꯒꯠꯂꯒ ꯁꯪꯉꯤ꯫ ꯏꯕꯨꯡꯉꯣꯅ, "ꯀꯔꯤ ꯇꯧꯔꯦ ꯂꯨꯍꯦꯟꯕ?" "ꯇꯥꯆꯧ, ꯑꯩ ꯄꯨꯛ ꯌꯥꯗ꯭ꯔꯦ꯫ ꯈꯣꯡ ꯌꯥꯝ ꯍꯥꯝꯅꯤꯡꯉꯦ꯫" ꯁꯦꯂꯨꯡꯕꯅ, "ꯑꯣ, ꯑꯣ, ꯑꯣ, ꯅꯪꯗꯕ ꯇꯥꯔꯦ꯫ ꯇꯨ, ꯑꯁꯤꯒꯤ ꯅꯥꯀꯜꯗ ꯆꯪꯉꯨ, ꯑꯗꯨꯒ ꯂꯩꯔꯕꯅꯤ꯫ ꯏꯁꯤꯡꯒ ꯂꯣꯏꯅ ꯌꯥꯎꯍꯧꯕꯅꯤ꯫ ꯆꯦꯜꯂꯨ, ꯆꯦꯜꯂꯨ꯫" ꯂꯨꯍꯦꯟꯕꯗꯨ ꯗꯨꯡ ꯗꯨꯡ ꯂꯥꯎꯅ ꯀꯟꯅ ꯆꯦꯟꯈꯤ꯫ ꯂꯨꯍꯦꯟꯕꯒꯤꯁꯤ ꯈꯣꯡ ꯍꯥꯝꯅꯤꯡꯕ ꯅꯠꯇꯦ, ꯈꯗ꯭ꯔꯛ ꯇꯧꯔꯤꯅꯤ꯫ "ꯊꯧꯔꯤꯁꯦ ꯃꯣꯏꯒꯤ ꯌꯨꯝ ꯃꯊꯛꯇ ꯂꯪꯈꯠꯂꯒ ꯊꯝꯃꯝꯒꯦ꯫ ꯇꯝꯅꯔꯁꯨ ꯊꯤꯕ ꯐꯪꯗꯅꯕ꯫ ꯑꯦ, ꯍꯩ, ꯌꯥ!" ꯑꯥ ꯌꯨꯝ ꯃꯊꯛꯇ ꯇꯥꯈ꯭ꯔꯦ꯫ ꯁꯦꯂꯨꯡꯕ, ꯅꯪ ꯍꯣꯔꯦꯟ ꯅꯨꯃꯤꯗꯥꯡꯗꯤ ꯐꯖꯔꯅꯤ, ꯐꯠꯇꯕ ꯃꯤ ꯍꯥꯠꯄꯅ꯫ ꯁꯣꯝꯗꯅ ꯏꯕꯨꯡꯉꯣꯅ, "ꯑꯗꯨꯗꯤ ꯇꯥꯗ ꯁꯦꯂꯨꯡꯕ, ꯑꯩꯈꯣꯏ ꯑꯃꯨꯛ ꯆꯠꯂꯨꯈꯤꯒꯦ꯫ ꯑꯇꯩ ꯑꯇꯩ ꯈꯔ ꯂꯦꯝꯍꯧꯔꯤꯕꯁꯦ ꯑꯃꯨꯛ ꯍꯥꯏꯔꯨꯈꯤꯒꯦ, ꯃꯝꯗ꯭ꯔꯤꯉꯩꯁꯤꯗ꯫" "ꯐꯔꯦ, ꯐꯔꯦ, ꯍꯥꯏꯔꯨꯔꯣ, ꯍꯥꯏꯔꯨꯔꯣ꯫ ꯑꯩ ꯂꯩꯍꯧꯔꯦꯀꯣ꯫" "ꯍꯣꯏ ꯇꯥꯗ꯫" ꯁꯦꯂꯨꯡꯕꯗꯨ ꯃꯈꯣꯏ ꯑꯅꯤꯗ ꯌꯦꯡꯂꯒ ꯂꯩꯍꯧꯏ꯫ "ꯊꯥꯒꯤ ꯆꯥꯛꯂꯨꯛ ꯀꯠꯄꯒꯤ ꯃꯇꯝꯁꯦ ꯏꯆꯥ ꯆꯥꯗꯦꯗ ꯃꯣꯏꯅ ꯂꯥꯛꯏꯁꯦ꯫ ꯏꯕꯨꯡꯉꯣꯒꯤ ꯃꯤꯠꯌꯦꯡ ꯅꯥꯌꯦꯡꯁꯤ ꯆꯨꯝꯗꯦ꯫ ꯑꯗꯨꯒ ꯂꯨꯍꯦꯟꯕ ꯍꯥꯏꯔꯤꯕ ꯑꯉꯥꯡꯁꯤꯁꯨ ꯃꯊꯣꯡ ꯆꯥꯗꯕ ꯀꯛ ꯀꯛ ꯂꯥꯎꯈꯩ ꯁꯤꯡꯈ꯭ꯔꯕ ꯑꯉꯥꯡꯅꯤ꯫ ꯀꯔꯤꯅꯣꯃꯗꯤ ꯂꯩꯔꯦ꯫ ꯀꯔꯤ ꯀꯔꯤꯒ ꯊꯝꯖꯤꯜꯂꯝꯕꯖꯥꯠꯅꯣ? ꯑꯩ ꯐꯠꯇꯕꯅꯤꯅ ꯑꯩꯅ ꯃꯤ ꯑꯇꯩꯁꯦ ꯐꯅ ꯑꯃꯠꯇ ꯎꯗ꯭ꯔꯦꯅ ꯇꯧꯔꯤꯕꯁꯦ꯫ ꯑꯩ ꯐꯔꯗꯤ ꯃꯤꯅꯁꯨ ꯑꯩꯉꯣꯟꯗ ꯐꯔꯛꯀꯗꯧꯕ꯫ ꯑꯩ ꯐꯠꯇ꯭ꯔꯕꯅꯤꯅ ꯃꯤꯁꯨ ꯐꯠꯇ꯭ꯔꯦꯅꯦ꯫" ꯁꯦꯂꯨꯡꯕꯗꯨ ꯌꯨꯝꯒꯤ ꯃꯅꯤꯡ ꯃꯌꯥꯗ ꯐꯛ ꯐꯛꯇꯅ ꯀꯣꯏꯊꯤ ꯊꯤ, ꯑꯗꯨꯕꯨ ꯀꯔꯤꯒꯨꯝꯕ ꯑꯃꯠꯇ ꯐꯪꯂꯝꯗꯦ, ꯊꯦꯡꯅꯔꯝꯗꯦ꯫ "ꯑꯣ, ꯂꯨꯍꯦꯟꯕꯁꯤꯗꯤ ꯃꯈꯣꯡ ꯍꯥꯝꯂꯝꯗ꯭ꯔꯦꯗꯅ꯫ ꯑꯩꯒꯤ ꯊꯧꯔꯥꯡ ꯊꯧꯁꯤꯟ ꯁꯣꯏꯗꯅ ꯈꯪꯂꯝꯕ ꯇꯥꯔꯦ꯫ ꯍꯣꯏꯗ, ꯑꯩꯅ ꯃꯤ ꯍꯥꯠꯄꯗ ꯃꯃꯤꯠꯅ ꯎꯍꯧꯕ ꯀꯅꯥꯝꯇꯁꯨ ꯂꯩꯇꯕꯁꯤꯕꯨ꯫" ꯅꯨꯃꯤꯗꯥꯡꯗꯨ ꯂꯨꯍꯦꯟꯕꯒ ꯏꯕꯨꯡꯉꯣꯒ ꯏꯆꯟꯊꯣꯏꯒ ꯃꯣꯏ ꯑꯍꯨꯝ ꯏꯆꯟꯊꯣꯏꯒꯤ ꯃꯌꯨꯝꯗ ꯃꯩ ꯆꯥꯎꯅ ꯍꯧꯒꯠꯂꯒ ꯈꯥꯡꯗ ꯍꯋꯥꯏ ꯈꯔ ꯉꯧꯔꯒ ꯆꯥꯔꯤ꯫ ꯏꯆꯟꯊꯣꯏꯅ, "ꯇꯥꯆꯧ, ꯅꯣꯏ ꯇꯨꯝꯈꯤꯔꯣꯏꯗ꯭ꯔꯣ?" "ꯏꯆꯟ, ꯅꯪ ꯀꯨꯝꯍꯩ ꯑꯃ ꯌꯦꯡꯅꯤꯡꯗ꯭ꯔꯣ? ꯀꯨꯝꯍꯩꯁꯦ ꯉꯁꯤꯅ ꯂꯣꯏꯒꯗꯣꯏꯅꯤ꯫ ꯉꯁꯤꯗꯤ ꯇꯨꯝꯃꯨꯔꯅꯨ꯫" ꯂꯨꯍꯦꯟꯕꯅ, ꯏꯆꯟ, ꯏꯆꯦ ꯁꯅꯥꯇꯣꯝꯕꯤ ꯍꯥꯠꯄꯗꯣ ꯁꯟ ꯆꯦꯟꯕ ꯁꯦꯂꯨꯡꯕꯅꯅꯤ꯫" ꯏꯆꯟꯊꯣꯏꯗꯨ ꯃꯄꯤ ꯇꯞ ꯇꯞ ꯇꯥꯔꯛꯏ꯫ ꯂꯨꯍꯦꯟꯕꯅ, "ꯁꯦꯂꯨꯡꯕ ꯁꯤꯕꯗꯣ ꯌꯦꯡꯈꯤꯁꯤ ꯀꯩꯅꯣ꯫ ꯃꯥ ꯁꯤꯕꯒꯤ ꯄꯥꯎ ꯇꯥꯕꯗ ꯉꯥ ꯆꯥꯅꯤ ꯑꯩꯗꯤ꯫" ꯏꯆꯟꯊꯣꯏꯅ ꯍꯥꯏꯔꯛꯄꯅꯤ꯫ ꯑꯍꯤꯡ ꯅꯣꯡꯌꯥꯏꯅꯤ꯫ ꯁꯅꯥꯇꯣꯝꯕꯤꯒꯤ ꯊꯧꯔꯤ ꯌꯥꯜꯂꯒ ꯁꯤꯐꯝ ꯍꯩꯕꯣꯡ ꯄꯥꯝꯕꯤꯔꯣꯝꯗꯒꯤ ꯇꯝꯅꯕ ꯑꯃꯨꯛ ꯍꯧꯔꯛꯂꯦ꯫ ꯁꯅꯥꯇꯣꯝꯕꯤꯒꯤ ꯑꯀꯤꯕ ꯈꯣꯟꯖꯦꯜꯗ ꯁꯦꯂꯨꯡꯕꯕꯨ ꯀꯟꯅ ꯀꯟꯅ ꯀꯧꯕ ꯍꯧꯔꯛꯏ꯫ ꯁꯅꯥꯇꯣꯝꯕꯤꯒꯤ ꯈꯣꯟꯖꯦꯜꯗꯨ ꯇꯥꯕꯗ ꯌꯥꯝ ꯍꯩꯅꯗꯕ ꯍꯥꯏꯕꯗꯨ ꯑꯣꯏꯔꯝꯃꯤ꯫ "ꯍꯣ ꯁꯟꯖꯦꯟꯕ, ꯅꯪ ꯂꯥꯛꯑꯣ꯫ ꯍꯣ ꯁꯟꯖꯦꯟꯕ, ꯅꯪ ꯂꯥꯛꯑꯣ꯫" ꯉꯁꯤꯗꯤ ꯁꯅꯥꯇꯣꯝꯕꯤꯗꯨ ꯁꯦꯂꯨꯡꯕꯕꯨ ꯀꯧꯔ ꯀꯧꯔꯒ ꯈꯨꯜ ꯂꯩꯀꯥꯏꯔꯣꯝꯗ ꯁꯨꯝ ꯂꯥꯛꯄꯒꯨꯝ ꯇꯧꯏ꯫ ꯂꯩꯔꯛ ꯈꯨꯜꯂꯛꯇ ꯐꯤꯕꯝ ꯑꯃ ꯏꯆꯥ ꯆꯥꯗꯅ ꯇꯝꯅꯔꯛꯂꯦ꯫ ꯑꯗꯨꯒ ꯁꯦꯂꯨꯡꯕꯒꯤ ꯊꯣꯡꯒꯥꯜꯗ ꯁꯦꯂꯨꯡꯕꯗꯨ ꯁꯅꯥꯇꯣꯝꯕꯤꯅ ꯀꯧ ꯀꯧꯗꯨꯅ ꯂꯩꯈ꯭ꯔꯦ꯫ ꯂꯩꯀꯥꯏ ꯑꯗꯨꯗ ꯂꯩꯔꯤꯕ ꯃꯤꯑꯣꯏꯁꯤꯡꯗꯨ ꯇꯨꯃꯤꯟ ꯇꯨꯃꯤꯟ ꯂꯩꯅꯩ꯫ ꯍꯅꯨ ꯍꯅꯥ ꯈꯔꯁꯨ ꯐꯤ ꯃꯥꯡꯕ ꯌꯥꯎꯅꯔꯝꯃꯤ꯫ ꯁꯦꯂꯨꯡꯕꯒꯤ ꯈꯥ ꯋꯥꯡꯗ ꯂꯩꯕ ꯌꯨꯝꯁꯤꯡꯗꯤ ꯎꯟꯋꯥꯏꯃꯨꯛ ꯆꯤꯛꯅ ꯆꯥꯏꯅꯔꯒ ꯂꯩꯈ꯭ꯔꯦ꯫ ꯁꯅꯥꯇꯣꯝꯕꯤꯗꯨ ꯁꯦꯂꯨꯡꯕꯒꯤ ꯊꯣꯡꯒꯥꯜꯗ ꯂꯦꯞꯂꯒ ꯍꯥꯏꯖꯤꯟꯗꯨꯅ ꯂꯥꯎꯔꯛꯏ, "ꯍꯣ ꯁꯟꯖꯦꯟꯕ! ꯍꯩꯠ! ꯍꯩꯠ! ꯍꯣ ꯁꯟꯖꯦꯟꯕ! ꯅꯪ ꯂꯥꯛꯑꯣ! ꯍꯣ ꯁꯟꯖꯦꯟꯕ! ꯅꯪ ꯂꯥꯛꯑꯣ! ꯍꯩꯠ!" ꯌꯨꯝꯊꯪꯅꯕꯗꯒꯤ ꯍꯅꯨꯕꯤ ꯑꯃꯅ, "ꯑꯣ, ꯁꯅꯥꯇꯣꯝꯕꯤꯕꯨ ꯏꯀꯥꯏ ꯈꯨꯝꯅꯕ ꯃꯥꯡꯍꯜꯂꯒ ꯊꯧꯔꯤ ꯌꯥꯜꯂꯒ ꯍꯥꯠꯂꯤꯕꯁꯤꯗꯤ ꯁꯟꯖꯦꯟꯕ ꯅꯪꯅ ꯑꯣꯏꯔꯝꯃꯦꯗꯅ꯫ ꯅꯪꯗ ꯁꯤꯔꯣ ꯍꯦ!" ꯁꯅꯥꯇꯣꯝꯕꯤꯗꯨ ꯁꯦꯂꯨꯡꯕꯒꯤ ꯌꯨꯝꯗ ꯆꯪꯂꯒ ꯌꯥꯝꯅ ꯑꯀꯤꯕ ꯐꯤꯕꯝ ꯑꯃꯗ ꯇꯝꯅꯕ ꯍꯧꯔꯛꯂꯦ꯫ ꯁꯅꯥꯇꯣꯝꯕꯤꯅ ꯁꯤꯇ ꯁꯤꯇ ꯁꯦꯂꯨꯡꯕꯕꯨ ꯀꯧꯔꯛꯏ, "ꯍꯣ ꯁꯟꯖꯦꯟꯕ! ꯌꯨꯝꯊꯛꯇ ꯊꯧꯔꯤ ꯂꯩꯔꯦ꯫ ꯁꯟꯖꯦꯟꯕ! ꯅꯪ ꯊꯣꯛꯂꯛꯑꯣ! ꯁꯟꯖꯦꯟꯕ!" ꯁꯅꯥꯇꯣꯝꯕꯤꯗꯨ ꯁꯨꯃꯥꯡ ꯃꯇꯣꯟꯗ ꯂꯦꯞꯂꯒ ꯃꯇꯣꯝꯇ ꯃꯨꯔꯨꯝ ꯃꯨꯔꯨꯝ ꯁꯣꯜꯂꯤ꯫ "ꯉꯛꯇ ꯊꯧꯔꯤ ꯌꯥꯎꯗ꯭ꯔꯦ꯫ ꯎꯗ ꯊꯧꯔꯤ ꯌꯥꯟꯗ꯭ꯔꯦ꯫ ꯑꯩꯈꯣꯏ ꯂꯩꯕ ꯉꯝꯗ꯭ꯔꯦ꯫ ꯑꯩꯒꯤ ꯊꯧꯔꯤ ꯄꯤꯌꯨ꯫ ꯉꯛꯇ ꯊꯧꯔꯤ ꯍꯥꯞꯄꯤꯌꯨ꯫ ꯍꯣ ꯁꯟꯖꯦꯟꯕ, ꯅꯪ ꯂꯥꯛꯑꯣ꯫ ꯁꯟꯖꯦꯟꯕ, ꯅꯪ ꯂꯥꯛꯑꯣ꯫" ꯅꯪ ꯂꯥꯛꯑꯣ꯫" ꯁꯅꯥꯇꯣꯝꯕꯤꯗꯨ ꯁꯤꯂꯣꯡꯕꯒꯤ ꯁꯨꯃꯥꯡ ꯃꯇꯣꯟꯗ ꯂꯦꯞꯂꯒ ꯉꯔꯪ ꯉꯔꯪ ꯉꯪꯂꯒ ꯂꯩꯈ꯭ꯔꯦ꯫ ꯁꯤꯂꯣꯡꯕ ꯑꯃꯗꯤ ꯃꯥꯒꯤ ꯅꯨꯄꯤ ꯑꯉꯥꯡꯁꯤꯡꯗꯨ ꯂꯩꯐꯝ ꯆꯥꯐꯝ ꯈꯪꯅꯔꯝꯗꯦ꯫ ꯁꯤꯂꯣꯡꯕꯒꯤ ꯅꯨꯄꯤꯅ ꯀꯞꯂꯒ, "ꯅꯪꯅ ꯇꯧꯕꯅ ꯅꯪꯅ ꯐꯪꯒꯗꯕꯁꯦ ꯏꯃꯥ ꯏꯆꯥ ꯌꯥꯎꯅ ꯐꯪꯂꯦ꯫ ꯑꯩꯗꯤ ꯁꯤꯕ ꯌꯥꯗꯦ꯫ ꯏꯆꯥ ꯑꯅꯤꯁꯤꯁꯨ ꯀꯟꯗꯕ ꯌꯥꯗꯦ꯫ ꯅꯪ ꯃꯄꯥꯟꯗ ꯊꯣꯛꯈ꯭ꯔꯣ꯫ ꯃꯄꯥ, ꯅꯪ ꯃꯄꯥꯟꯗ ꯊꯨꯅ ꯊꯣꯛꯈ꯭ꯔꯣ꯫ ꯏꯆꯥ ꯑꯅꯤꯁꯦ ꯋꯥꯟꯊ ꯋꯥꯟꯊ ꯀꯞꯂꯤꯕꯁꯤꯕꯨ ꯅꯪ ꯎꯗ꯭ꯔꯕꯔꯣ, ꯍꯥ?" ꯁꯤꯂꯣꯡꯕꯗꯨ ꯉꯁꯤꯗꯤ ꯋꯥ ꯑꯃꯠꯇ ꯉꯥꯡꯗꯦ꯫ ꯃꯥꯒꯤ ꯃꯆꯥ ꯑꯅꯤꯗꯨ ꯌꯦꯡꯂꯒ ꯇꯨꯃꯤꯟꯅ ꯂꯩ꯫ ꯁꯅꯥꯇꯣꯝꯕꯤꯗꯨ ꯊꯣꯡꯖꯤꯜꯗꯒꯤ, "ꯍꯣ ꯁꯟꯁꯦꯟꯕ, ꯑꯩꯒꯤ ꯉꯛꯁꯝꯗ ꯌꯥꯟꯕ ꯊꯧꯔꯤꯗꯨ ꯄꯤꯌꯨ꯫ ꯑꯩ ꯎꯗ ꯊꯧꯔꯤ ꯌꯥꯟꯅꯤꯡꯉꯥꯏ ꯂꯩꯇ꯭ꯔꯦ꯫ ꯑꯩꯒꯤ ꯊꯧꯔꯤ ꯄꯤꯌꯣ꯫" ꯁꯅꯥꯇꯣꯝꯕꯤꯗꯨ ꯊꯣꯡꯖꯤꯜꯗ ꯏꯁꯩ ꯉꯪꯂꯒ ꯂꯩꯈ꯭ꯔꯦ꯫ ꯍꯩꯕꯣꯡ ꯄꯥꯝꯕꯤ ꯃꯊꯛꯇ, ꯊꯧꯔꯤ ꯑꯃ ꯌꯥꯟꯕꯗꯣ ꯄꯤꯌꯣ, ꯄꯤꯌꯣ꯫ ꯑꯩꯒꯤ ꯉꯛꯇ ꯌꯥꯟꯕ ꯊꯧꯔꯤ ꯅꯪꯅ ꯄꯨꯔꯒ ꯆꯠꯈ꯭ꯔꯦ, ꯆꯠꯈ꯭ꯔꯦ꯫ ꯁꯦꯂꯨꯡꯕꯒꯤ ꯊꯣꯡꯗꯨ ꯊ꯭ꯔꯣꯛ ꯊ꯭ꯔꯣꯛ ꯂꯥꯎꯅ ꯀꯟꯅ ꯅꯣꯝꯂꯛꯏ꯫ ꯁꯣꯝꯅ ꯁꯦꯂꯨꯡꯕꯒꯤ ꯅꯨꯄꯤꯅ ꯁꯦꯂꯨꯡꯕꯗ ꯀꯞꯂꯒ, "ꯑꯩ ꯑꯣꯏꯅ ꯊꯣꯛꯈ꯭ꯔꯣ ꯍꯥꯏꯕ꯭ꯔꯣ ꯃꯄꯥ? ꯏꯆꯥꯁꯤꯡꯁꯦ ꯅꯪ ꯌꯣꯛꯍꯧꯔꯒꯦ ꯍꯥꯏꯔꯤꯕ꯭ꯔꯣ ꯍꯥ?" ꯁꯦꯂꯨꯡꯕꯗꯨ ꯍꯤꯛ ꯍꯤꯛ ꯀꯞꯂꯛꯏ꯫ "ꯑꯩꯅ ꯇꯧꯕꯗꯤ ꯑꯩꯅ ꯐꯪꯒꯗꯕꯅꯤ꯫ ꯀꯔꯤꯁꯨ ꯂꯥꯟꯖꯗꯕ ꯏꯆꯥꯒꯨꯝꯕꯤꯗꯣ ꯑꯩꯅ ꯐꯠꯇꯕ ꯑꯣꯏꯔꯨꯗꯅ ꯑꯉꯥꯡ ꯑꯗꯨꯒꯤ ꯅꯨꯄꯤ ꯑꯣꯏꯕꯒꯤ ꯏꯀꯥꯏ ꯈꯨꯝꯅꯕꯗꯣ ꯃꯗꯨ ꯃꯥꯡꯍꯜꯂꯒ ꯍꯥꯠꯇꯣꯛꯂꯕ ꯃꯇꯨꯡ ꯍꯩꯕꯣꯡ ꯄꯥꯝꯕꯤꯗꯨꯗ ꯊꯧꯔꯤ ꯌꯥꯟꯁꯤꯜꯂꯒ ꯊꯝꯂꯝꯕꯅꯤꯅꯦ ꯑꯩꯅ꯫ ꯃꯃꯥꯡꯒꯤ ꯅꯨꯄꯤ ꯃꯆꯥ ꯕꯦꯝꯕꯦꯝꯗꯨꯁꯨ ꯑꯩꯅ ꯏꯀꯥꯏ ꯈꯨꯝꯅꯕ ꯃꯥꯡꯍꯜꯂꯕ ꯃꯇꯨꯡ ꯁꯅꯥꯇꯣꯝꯕꯤ ꯍꯥꯠꯂꯤꯕ ꯁꯨꯝꯅ ꯍꯥꯠꯂꯒ ꯍꯩꯕꯣꯡ ꯄꯥꯝꯕꯤꯗꯨꯗ ꯊꯧꯔꯤ ꯌꯥꯟꯁꯤꯜꯂꯝꯕꯅꯤ ꯑꯩꯅ꯫" ꯁꯦꯂꯨꯡꯕꯒꯤ ꯅꯨꯄꯤꯗꯨ ꯀꯞꯅ ꯀꯞꯅ ꯁꯦꯂꯨꯡꯕꯗ ꯃꯃꯤꯠꯇꯨ ꯈꯥꯅ ꯌꯦꯡꯉꯤ꯫ ꯃꯄꯥꯜꯗ ꯁꯅꯥꯇꯣꯝꯕꯤꯗꯨ ꯊꯣꯡꯗꯨ ꯊ꯭ꯔꯣꯛ ꯊ꯭ꯔꯣꯛ ꯀꯟꯅ ꯅꯣꯝꯂꯒ ꯂꯩꯈ꯭ꯔꯦ꯫ ꯅꯣꯡꯉꯥꯟꯕꯗ ꯁꯟ ꯁꯦꯟꯕ ꯆꯠꯈꯤꯕ ꯅꯨꯄꯥ ꯃꯆꯥ ꯑꯃ ꯂꯝꯄꯥꯛꯂꯣꯝꯗ ꯂꯥꯎꯔꯒ ꯆꯦꯜꯂꯛꯏ꯫ "ꯍꯩꯕꯣꯡ ꯄꯥꯝꯕꯤꯗ ꯃꯤ ꯑꯃꯨꯛ ꯊꯧꯔꯤ ꯌꯥꯜꯍꯧꯔꯦ!" ꯈꯨꯜ ꯂꯩꯀꯥꯏꯗꯨ ꯍꯨꯞꯇꯅ ꯆꯦꯟꯅꯈꯤ꯫ ꯍꯩꯕꯣꯡ ꯄꯥꯝꯕꯤꯗꯨꯗ ꯁꯦꯂꯨꯡꯕꯗꯨ ꯂꯨꯍꯦꯟꯕꯅ ꯌꯨꯝꯊꯛꯇ ꯍꯨꯟꯒꯠꯂꯝꯕ ꯊꯧꯔꯤꯗꯨꯅ ꯍꯩꯕꯣꯡ ꯄꯥꯝꯕꯤꯒꯤ ꯃꯁꯥ ꯑꯃꯗ ꯊꯧꯔꯤ ꯌꯥꯜꯂꯒ ꯁꯤꯔꯒ ꯂꯩꯔꯝꯃꯤ꯫ ꯂꯨꯍꯦꯟꯕ, ꯏꯆꯟꯊꯣꯏ, ꯏꯕꯨꯡꯉꯣ ꯑꯃꯗꯤ ꯑꯃꯣꯆꯥꯁꯨ ꯁꯦꯂꯨꯡꯕꯒꯤ ꯑꯁꯤꯕ ꯍꯛꯆꯥꯡꯗꯨ ꯌꯦꯡꯂꯒ ꯂꯨꯍꯦꯟꯕꯅ, "ꯇꯥꯆꯧ꯫" "ꯀꯔꯤꯅꯣ ꯍꯥꯏꯌꯨ ꯂꯨꯍꯦꯟꯕ?" "ꯇꯥꯆꯧ, ꯁꯦꯂꯨꯡꯕ ꯄꯣꯠꯂꯣꯏꯕ ꯌꯥꯎꯕꯤꯌꯣ, ꯑꯗꯨꯒ ꯊꯧꯔꯤꯁꯦ ꯁꯦꯂꯨꯡꯕ ꯄꯣꯠꯂꯣꯏꯕꯗ ꯍꯥꯞꯄꯤꯈ꯭ꯔꯣ꯫ ꯍꯩꯕꯣꯡ ꯄꯥꯝꯕꯤꯁꯦ ꯑꯩꯒ ꯑꯃꯣꯆꯥꯒ ꯌꯥꯜꯂꯝꯃꯒꯦ, ꯑꯗꯨꯒ ꯃꯩ ꯊꯥꯗꯣꯛꯑꯝꯃꯒꯦ꯫" ꯁꯅꯥꯇꯣꯝꯕꯤꯅ ꯁꯦꯂꯨꯡꯕꯗꯨ ꯍꯩꯕꯣꯡ ꯄꯥꯝꯕꯤꯗ ꯊꯧꯔꯤ ꯌꯥꯜꯂꯒ ꯍꯥꯠꯇꯣꯛꯂꯝꯃꯤ꯫ ꯊꯧꯔꯤꯁꯨ ꯃꯩ ꯊꯥꯗꯣꯛꯈ꯭ꯔꯦ꯫ ꯍꯩꯕꯣꯡ ꯄꯥꯝꯕꯤꯁꯨ ꯃꯩ ꯊꯥꯗꯣꯛꯈ꯭ꯔꯦ꯫ ꯁꯦꯂꯨꯡꯕꯒꯤ ꯅꯨꯄꯤꯅꯁꯨ ꯃꯥꯒꯤ ꯅꯨꯄꯥꯒꯤ ꯐꯠꯇꯕ ꯂꯝꯆꯠꯁꯤꯡ ꯑꯗꯨꯕꯨ ꯁꯦꯡꯗꯣꯛꯇꯨꯅ ꯉꯥꯛꯄꯤꯅꯕ ꯍꯥꯏꯖꯔꯝꯃꯤ꯫ ꯈꯨꯜ ꯑꯗꯨꯗ ꯃꯤꯁꯤ ꯃꯤꯅꯥꯁꯨ ꯃꯈꯥ ꯇꯥꯅ ꯊꯣꯛꯈꯤꯗ꯭ꯔꯦ, ꯇꯝꯅꯕꯁꯨ ꯐꯈ꯭ꯔꯦ꯫ ꯑꯁꯨꯝꯅ ꯈꯨꯜ ꯑꯗꯨ ꯊꯥꯏꯅꯒꯨꯝ ꯏꯪꯅ ꯆꯤꯛꯅ ꯅꯨꯡꯉꯥꯏꯅ ꯑꯃꯨꯛ ꯄꯥꯟꯈꯤꯔꯝꯃꯤ꯫